ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯊꯕꯥꯇꯣꯟꯒꯤ ꯅꯤꯄꯥꯟꯁꯨꯕ ꯁꯔꯨꯛꯇꯣ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤ꯫ ꯕꯣꯁꯆꯧꯁꯨ ꯁꯒꯣꯜ ꯂꯥꯟꯃꯤ ꯃꯌꯥꯝ ꯑꯗꯨꯒ ꯂꯦꯞꯄ ꯂꯩꯇꯅ ꯆꯪꯁꯤꯜꯂꯛꯂꯤ꯫ ꯕꯣꯁꯆꯧꯅ ꯂꯥꯟꯃꯤꯁꯤꯡ ꯑꯗꯨꯒ ꯂꯣꯏꯅꯅ ꯌꯥꯝꯈ꯭ꯔꯕ ꯑꯋꯥ ꯂꯥꯟꯃꯤꯁꯤꯡ ꯑꯗꯨ ꯂꯥꯟꯊꯦꯡꯅꯅꯕ ꯍꯥꯏꯗꯨꯅ ꯂꯥꯟꯒꯤ ꯂꯥꯟꯕꯟ ꯁꯦꯝꯂꯤ꯫ ꯃꯐꯝ ꯆꯥꯕ ꯌꯦꯡꯗꯨꯅ ꯁꯒꯣꯜ ꯂꯥꯟꯃꯤꯁꯤꯡ ꯑꯗꯨꯒ ꯆꯤꯡꯖꯤꯟ ꯑꯗꯨꯗ ꯂꯥꯡꯕꯟ ꯁꯥꯗꯨꯅ ꯂꯩꯈ꯭ꯔꯦ꯫ ꯆꯤꯡ ꯑꯗꯨꯒꯤ ꯅꯥꯄꯣꯝ ꯎꯆꯥꯟ ꯄꯥꯝꯕꯤ ꯍꯧꯕ ꯃꯔꯛ ꯑꯗꯨꯗ, ꯅꯥꯔꯛ ꯃꯣꯡꯁꯣꯡ ꯑꯗꯨꯗ ꯃꯇꯝꯅꯗꯤ ꯀꯅꯥꯕꯨꯁꯨ ꯉꯥꯏꯕꯤꯗꯦ꯫ ꯉꯥꯏꯌꯨ ꯌꯥꯗꯕꯅꯤꯅ ꯅꯨꯃꯤꯠ ꯑꯗꯨꯁꯨ ꯑꯗꯨꯃꯛ ꯃꯌꯨꯝ ꯆꯪꯈ꯭ꯔꯦ꯫ ꯁꯒꯣꯜ ꯂꯥꯟꯃꯤꯁꯤꯡ ꯑꯗꯨ ꯌꯦꯛꯅꯕ ꯂꯥꯟꯃꯤꯁꯤꯡ ꯑꯗꯨꯕꯨ ꯃꯥꯌꯣꯛꯅꯅꯕ ꯃꯥꯒꯤ ꯃꯥꯒꯤ ꯃꯐꯝ ꯆꯥꯕ ꯌꯦꯡꯗꯨꯅ ꯂꯥꯛꯀꯗꯕ ꯈꯣꯡ ꯂꯝꯕꯤ ꯑꯗꯨꯗ ꯂꯨꯝꯗꯨꯅ ꯂꯩꯈ꯭ꯔꯦ꯫ ꯑꯁꯣꯝꯗꯅ ꯑꯋꯥ ꯂꯥꯟꯃꯤꯁꯤꯡ ꯑꯗꯨ ꯂꯦꯞꯇꯅ ꯂꯥꯛꯏ꯫ ꯈꯣꯡ ꯂꯝꯕꯤ ꯑꯗꯨꯗ ꯂꯦꯞꯇꯅ ꯂꯥꯛꯄꯅ ꯍꯧꯖꯤꯛꯇꯤ ꯂꯨꯝꯗꯨꯅ ꯂꯩꯕ ꯃꯩꯇꯩ ꯂꯥꯟꯃꯤꯁꯤꯡ ꯑꯗꯨꯅ ꯂꯥꯟꯕꯟ ꯁꯥꯗꯨꯅ ꯂꯩꯔꯤꯕ ꯃꯐꯝ ꯑꯗꯨ ꯌꯧꯁꯤꯜꯂꯛꯂꯤ꯫ ꯍꯦꯛ ꯌꯧꯔꯛꯄꯒ ꯑꯁꯣꯡꯕ ꯅꯥꯄꯤ ꯃꯔꯛ ꯑꯗꯨꯗꯒꯤ ꯍꯥꯟꯅ ꯂꯨꯝꯗꯨꯅ ꯂꯩꯔꯕ ꯃꯩꯇꯩ ꯂꯥꯟꯃꯤꯁꯤꯡ ꯑꯗꯨꯅ ꯃꯈꯨꯠꯇ ꯄꯥꯏꯔꯤꯕ ꯇꯤꯃꯦꯟꯇ ꯁꯥꯡꯂꯕ ꯊꯥꯡꯁꯥꯡ ꯑꯗꯨ ꯄꯥꯏꯔꯒ ꯆꯣꯡꯁꯤꯜꯂꯛꯂꯤ꯫ ꯌꯥꯝꯈ꯭ꯔꯕ ꯑꯋꯥ ꯂꯥꯟꯃꯤꯁꯤꯡ ꯑꯗꯨꯒ ꯂꯝꯕꯥ ꯄꯥꯕ ꯍꯧꯈ꯭ꯔꯦ꯫ ꯃꯩꯇꯩ ꯂꯥꯟꯃꯤꯅ ꯍꯥꯟꯅ ꯂꯨꯝꯗꯨꯅ ꯂꯩꯔꯝꯕ ꯑꯗꯨ ꯎꯕꯗ ꯕꯣꯡꯀꯥꯌꯣ ꯄꯥꯗꯤꯌꯥꯗꯤ ꯅꯤꯡꯕ ꯀꯥꯏꯔꯦ꯫ ꯃꯊꯃꯣꯏꯗ ꯈꯜꯂꯤ, "ꯂꯥꯛꯆꯩꯗ ꯑꯣꯟꯊꯣꯛꯅꯁꯨ ꯁꯤꯡꯈ꯭ꯔꯦꯗꯀꯣ ꯃꯩꯇꯩ ꯂꯥꯟꯃꯤꯁꯤꯡꯁꯤ꯫ ꯀꯅꯥꯅ ꯑꯩꯈꯣꯏꯅ ꯂꯣꯟꯅ ꯂꯥꯟꯗꯥꯒꯅꯤ ꯍꯥꯏꯕꯁꯤ ꯃꯇꯧ ꯀꯔꯝꯅ ꯈꯪꯂꯤꯕ? ꯑꯔꯣꯟꯕ ꯄꯥꯎ ꯑꯁꯤ ꯀꯅꯥꯃꯠꯇꯒꯤ ꯃꯐꯝꯗ ꯅꯥꯀꯣꯡ ꯑꯅꯤ ꯁꯨꯍꯟꯈꯤꯗꯦ꯫ ꯂꯣꯟꯅ ꯑꯔꯣꯟꯕ ꯂꯝꯕꯤ ꯑꯁꯤꯗ ꯂꯥꯛꯄꯕꯨ ꯃꯩꯇꯩ ꯂꯥꯟꯃꯤꯁꯤꯡ ꯑꯁꯤꯅ ꯈꯪꯕ ꯍꯧꯅꯕ꯭ꯔꯥ? ꯌꯥꯝꯅ ꯆꯦꯛꯁꯤꯟꯅ ꯊꯥꯡꯕ ꯈꯣꯡꯊꯥꯡꯅꯤ꯫ ꯑꯩꯈꯣꯏꯒꯤ ꯃꯔꯛ ꯑꯁꯤꯗ ꯃꯥꯏꯈꯨꯝ ꯎꯞꯄ, ꯌꯦꯛꯅꯕꯒꯤ ꯃꯇꯦꯡ ꯄꯥꯡꯕ ꯌꯥꯎꯕ ꯖꯥꯠꯂꯥ? ꯅꯠꯇ꯭ꯔꯒꯅ ꯂꯨꯆꯤꯡꯕ ꯂꯩꯔꯕ꯭ꯔꯥ? ꯑꯣꯏꯊꯣꯛꯇꯕꯅꯤ꯫ ꯃꯈꯣꯏꯅ ꯑꯩꯈꯣꯏꯒꯤ ꯈꯣꯡꯊꯥꯡ ꯈꯪꯕꯗꯤ ꯌꯦꯛꯅꯕ ꯍꯥꯠꯇ꯭ꯔꯤꯉꯩꯗ ꯑꯩꯈꯣꯏ ꯃꯁꯦꯜ ꯃꯔꯛꯇ ꯌꯥꯎꯔꯤꯕ ꯑꯃꯣꯠꯄ ꯑꯁꯤ ꯍꯥꯟꯅ ꯁꯦꯡꯗꯣꯛꯄ ꯇꯥꯔꯤ꯫ ꯑꯗꯨꯕꯨ ꯃꯤꯀꯨꯞ ꯑꯁꯤꯗꯗꯤ ꯑꯔꯦꯝꯕꯅꯤ꯫ ꯌꯦꯛꯅꯕ ꯃꯩꯇꯩ ꯂꯥꯟꯃꯤꯁꯤꯡ ꯑꯁꯤ ꯍꯥꯟꯅ ꯂꯥꯟꯊꯦꯡꯅꯕ ꯇꯥꯏ꯫ ꯑꯩꯒꯤ ꯋꯥꯈꯜ ꯂꯥꯡꯐꯩ ꯆꯠꯂꯤ꯫ ꯃꯩꯇꯩ ꯂꯥꯟꯃꯤꯁꯤꯡ ꯑꯁꯤ ꯑꯩꯒꯤ ꯈꯨꯠꯇ ꯄꯥꯏꯔꯤꯕ ꯁꯥꯡꯂꯕ ꯊꯥꯡꯁꯥꯡ ꯑꯁꯤꯅ ꯃꯉꯛ ꯀꯛꯇꯨꯅ ꯂꯣꯏꯅꯃꯛ ꯍꯥꯠꯂꯒꯦ꯫ ꯑꯁꯣꯝꯗꯅ ꯕꯣꯆꯧꯅ, "ꯃꯩꯇꯩ ꯂꯥꯟꯃꯤꯁꯥ ꯁꯤꯔꯕꯁꯨ ꯏꯃꯥꯒꯤꯗꯃꯛꯅꯤ꯫ ꯍꯨꯔꯥ ꯅꯂꯥꯗ ꯊꯧꯅꯥ ꯐꯕ ꯁꯥꯕ ꯃꯤꯊꯤꯕꯣꯡ ꯃꯤꯇꯝꯕꯥꯜꯁꯤꯡꯁꯤ ꯂꯦꯝꯅ ꯑꯃꯠꯇ ꯊꯥꯕ ꯌꯥꯔꯣꯏ꯫" ꯕꯣꯆꯧꯒꯤ ꯋꯥꯍꯩ ꯑꯗꯨꯅ ꯃꯩꯇꯩ ꯁꯒꯣꯜ ꯂꯥꯟꯃꯤꯁꯤꯡ ꯑꯗꯨꯒꯤ ꯊꯧꯅꯥ ꯑꯣꯏꯈ꯭ꯔꯦ꯫ ꯅꯥꯎꯖꯤꯡꯂꯦꯟ ꯑꯃꯗꯤ ꯑꯇꯩ ꯁꯒꯣꯜꯁꯤꯡ ꯑꯗꯨꯁꯨ ꯇꯥꯏꯕꯪ ꯃꯤꯔꯣꯜ ꯂꯣꯟꯊꯣꯛꯄ ꯉꯝꯗ꯭ꯔꯕꯁꯨ ꯃꯈꯣꯏꯅ ꯉꯝꯖꯕ ꯃꯑꯣꯡꯗ ꯃꯈꯣꯏꯒꯤ ꯍꯣꯠꯅꯔꯤ꯫ ꯌꯦꯛꯅꯕꯁꯤꯡ ꯑꯗꯨ ꯁꯒꯣꯜꯅ ꯀꯥꯎꯕ ꯌꯥꯎ, ꯅꯦꯠꯄ ꯌꯥꯎ, ꯑꯋꯥ ꯂꯥꯟꯃꯤ ꯃꯌꯥꯝ ꯑꯃ ꯁꯣꯛꯄ ꯄꯟꯕꯗ ꯅꯠꯇꯅ ꯊꯋꯥꯏ ꯊꯥꯕꯁꯨ ꯌꯥꯎꯔꯤ꯫ ꯕꯣꯡꯀꯥꯌꯨꯄꯥꯗꯤꯌꯥ ꯃꯊꯧꯅꯥ ꯃꯔꯤꯡꯖꯦꯜ ꯑꯗꯨ ꯍꯟꯊꯕꯗꯧꯅ ꯃꯩꯇꯩ ꯂꯥꯟꯃꯤ ꯇꯦꯡꯒꯣꯜꯁꯤꯡ ꯑꯗꯨꯒꯤ ꯃꯃꯥꯡꯗ ꯃꯥꯒꯤ ꯃꯊꯧꯅꯥ ꯄꯨꯝꯕ ꯑꯗꯨ ꯂꯣꯏꯅꯃꯛ ꯃꯥꯡꯈ꯭ꯔꯦ꯫ ꯌꯥꯝꯈ꯭ꯔꯕ ꯃꯩꯇꯩ ꯂꯥꯟꯃꯤꯁꯤꯡ ꯑꯗꯨ ꯁꯒꯣꯜ ꯇꯣꯡꯅ ꯇꯣꯡꯅ ꯃꯈꯨꯠ ꯑꯗꯨꯗ ꯑꯔꯥꯝꯕꯥꯏ ꯄꯥꯏꯗꯨꯅ ꯌꯦꯛꯅꯕꯁꯤꯡꯒꯤ ꯃꯊꯛꯇ ꯂꯪꯕ ꯍꯧꯔꯛꯂꯤ꯫ ꯑꯔꯥꯝꯕꯥꯏꯒꯤ ꯃꯆꯤꯜ ꯑꯇꯨꯝꯕ ꯑꯗꯨꯅ ꯄꯥꯟꯕꯗ ꯌꯥꯝꯈ꯭ꯔꯕ ꯑꯋꯥ ꯂꯥꯟꯃꯤꯁꯤꯡ ꯑꯗꯨ ꯇꯪꯈꯥꯏ ꯑꯃ ꯍꯦꯟꯅ ꯃꯊ꯭ꯋꯥꯏ ꯊꯥꯈ꯭ꯔꯦ꯫ ꯂꯥꯟꯃꯤ ꯇꯦꯡꯒꯣꯜ ꯑꯗꯨ ꯃꯌꯦꯡ ꯇꯥꯕ ꯑꯗꯨ ꯎꯕꯗ ꯕꯣꯡꯀꯥꯌꯨꯄꯥꯗꯤꯌꯥꯗꯤ ꯊꯃꯣꯏ ꯀꯥꯏꯔꯤ, ꯅꯤꯡꯍꯟꯅꯕ ꯐꯥꯎꯔꯛꯂꯤ꯫ ꯁꯣꯏꯗꯅ ꯌꯥꯝꯈ꯭ꯔꯕ ꯂꯥꯟꯃꯤ ꯃꯌꯥꯝ ꯑꯗꯨ ꯃꯩꯇꯩ ꯂꯥꯟꯃꯤꯁꯤꯡ ꯑꯁꯤꯒꯤ ꯃꯈꯨꯠꯇ ꯂꯣꯏꯅꯃꯛ ꯊꯋꯥꯏ ꯊꯥꯕ ꯇꯥꯔꯤ꯫ ꯑꯗꯨꯅ ꯃꯇꯥꯡ ꯑꯁꯤ ꯌꯧꯔꯕꯗꯤ ꯈꯣꯡꯐꯝ ꯍꯟꯗꯣꯛꯍꯧꯕꯅ ꯐꯔꯒꯅꯤ꯫ ꯊꯋꯥꯏ ꯍꯤꯡꯅꯕ ꯆꯦꯟꯕ ꯇꯥꯔꯤ, ꯃꯇꯝ ꯑꯣꯏꯔꯛꯂꯤ꯫ ꯕꯣꯡꯀꯥꯌꯨꯄꯥꯗꯤꯌꯥꯅ ꯑꯋꯥ ꯂꯥꯟꯃꯤꯁꯤꯡ ꯑꯗꯨ ꯇꯥꯅꯕ ꯂꯥꯎꯔꯛꯂꯤ꯫ "ꯑꯋꯥ ꯂꯥꯟꯃꯤꯁꯥ, ꯃꯩꯇꯩꯁꯤꯡꯒꯤ ꯈꯨꯠꯇ ꯊꯋꯥꯏ ꯊꯥꯗꯣꯏ ꯁꯔꯨꯛ ꯀꯥꯇꯦ ꯂꯩꯕꯥꯛ ꯌꯧꯅꯕ ꯆꯦꯜꯍꯧꯔꯁꯤ꯫ ꯅꯊꯋꯥꯏ ꯍꯤꯡꯅꯕ ꯆꯦꯟꯅꯔꯣ, ꯅꯪꯒꯤ ꯅꯪꯒꯤ ꯆꯦꯟꯅꯔꯣ꯫" ꯕꯣꯡꯀꯥꯌꯨꯄꯥꯗꯤꯌꯥ ꯃꯊꯃꯣꯏꯗ ꯈꯜꯂꯤ, "ꯉꯁꯤ ꯑꯩꯅ ꯍꯟꯗꯣꯛꯂꯤꯕ ꯈꯣꯡꯐꯝ ꯑꯁꯤ ꯃꯇꯝ ꯆꯨꯞꯄꯒꯤ ꯅꯠꯇꯦ꯫ ꯑꯩ ꯑꯃꯨꯛ ꯍꯜꯂꯛꯈꯤꯅꯤ꯫ ꯃꯩꯇꯩ ꯅꯈꯣꯏꯒꯤ ꯃꯊꯛꯇ ꯑꯋꯥ ꯑꯩꯈꯣꯏꯅ ꯀꯔꯤ ꯇꯧꯔꯛꯄ ꯍꯥꯏꯕꯗꯣ ꯅꯃꯤꯠ ꯊꯤꯠꯅ ꯌꯦꯡꯉꯨ꯫" ꯌꯥꯝꯈ꯭ꯔꯕ ꯃꯩꯇꯩ ꯂꯥꯟꯃꯤꯁꯤꯡ ꯑꯗꯨ ꯂꯥꯡꯒꯣꯏ ꯁꯒꯣꯜꯒꯤ ꯃꯇꯦꯡꯅ ꯃꯈꯨꯠꯇ ꯄꯥꯏꯔꯤꯕ ꯑꯔꯥꯝꯕꯥꯏ ꯑꯗꯨꯅ ꯆꯦꯟꯈ꯭ꯔꯕ ꯑꯋꯥ ꯂꯥꯟꯃꯤꯁꯤꯡ ꯑꯗꯨ ꯇꯝꯅ ꯂꯪꯉꯛꯏ꯫ ꯁꯤꯕꯅ ꯁꯤꯕ, ꯍꯤꯡꯕꯅ ꯍꯤꯡꯕ, ꯃꯥꯒꯤ ꯃꯥꯒꯤ ꯊꯣꯛꯄ ꯑꯃ ꯂꯣꯏꯅꯃꯛ ꯆꯦꯟꯅꯩ꯫ ꯌꯥꯝꯈ꯭ꯔꯕ ꯂꯥꯟꯃꯤ ꯃꯌꯥꯝ ꯑꯗꯨ ꯑꯃꯝꯕ ꯃꯔꯛ ꯑꯗꯨꯗ ꯆꯦꯜꯂꯤ꯫ ꯀꯥꯇꯦ ꯂꯩꯕꯥꯛ ꯌꯧꯅꯕ ꯅꯤꯡꯕ ꯀꯥꯏꯔꯦ ꯉꯁꯤꯗꯤ꯫ ꯕꯣꯡꯀꯥꯌꯨꯄꯥꯗꯤꯌꯥꯗꯣ ꯄꯥꯗꯤꯌꯥ ꯂꯩꯕꯥꯛ ꯌꯧꯅꯕ, ꯀꯥꯇꯦ ꯂꯩꯕꯥꯛ ꯌꯧꯅꯕ ꯆꯦꯜꯂꯛꯂꯤ꯫ ꯂꯪꯒꯣꯏ ꯁꯒꯣꯜ ꯀꯥꯔꯨꯕꯤ ꯅꯥꯎꯖꯤꯡꯂꯦꯟ ꯃꯄꯥꯜꯗꯒꯤ ꯂꯥꯟꯉꯝ ꯄꯖꯤꯡ ꯐꯤꯔꯥꯜ ꯊꯦꯠꯂꯤ꯫ ꯊꯕꯥꯒꯤ ꯃꯃꯤꯠꯇ ꯇꯨꯝꯅ ꯇꯨꯝꯅ ꯊꯧꯗꯣꯛꯁꯤꯡ ꯑꯁꯤ ꯑꯃꯠꯇ ꯆꯤꯊꯗ ꯃꯃꯤꯠ ꯑꯗꯨꯗ ꯎꯔꯛꯂꯤ꯫ ꯂꯩꯔꯤꯅꯨꯅ ꯊꯕꯥ ꯑꯗꯨ ꯅꯣꯡꯉꯥꯜꯂꯤ ꯍꯥꯏꯗꯨꯅ ꯃꯁꯥ ꯅꯣꯝꯗꯨꯅ ꯍꯧꯗꯣꯔꯛꯂꯤ꯫ ꯂꯩꯔꯤꯅꯨꯅ, "ꯊꯕꯥ, ꯇꯥꯔꯤꯕ꯭ꯔꯣ ꯊꯕꯥ? ꯀꯩꯗꯧꯔꯒꯦ ꯏꯁꯨꯕꯣ? ꯅꯁꯥꯒ ꯉꯝꯗ꯭ꯔꯕ꯭ꯔꯣ? ꯅꯪꯕꯨ ꯉꯁꯤ ꯌꯥꯍꯧ ꯊꯦꯡꯂꯤꯕꯁꯤꯕꯨ? ꯅꯍꯥꯟꯉꯩ ꯅꯪꯅ ꯍꯧꯒꯠꯄ ꯃꯇꯝꯗꯣ ꯍꯦꯜꯂꯕꯅꯤ꯫ ꯊꯦꯡꯉꯦ ꯍꯥꯏꯕꯅꯦ ꯅꯪꯕꯣ꯫ ꯁꯦ, ꯍꯧꯒꯠꯂꯣꯁꯤ꯫" ꯊꯕꯥ ꯑꯗꯨ ꯃꯕꯦꯟꯅ ꯍꯧꯗꯣꯔꯛꯄ ꯑꯗꯨꯗꯒꯤ ꯃꯃꯤꯠ ꯁꯤꯡꯂꯛꯂꯤ꯫ ꯇꯨꯝꯂꯝꯕꯗꯒꯤ ꯃꯤꯀꯞ ꯊꯣꯔꯛꯂꯤ꯫ ꯊꯕꯥꯇꯣꯟꯅ, "ꯏꯕꯦꯟ, ꯀꯌꯥꯝ ꯀꯨꯏꯔꯒꯦ ꯅꯣꯡꯉꯥꯟꯕ? ꯑꯁ, ꯑꯩꯗꯤ ꯅꯤꯡꯉꯥꯏꯗꯅ ꯇꯨꯝꯂꯤꯉꯩꯗ ꯀꯔꯤꯃꯠꯇ ꯍꯦꯛ ꯈꯪꯍꯧꯗ꯭ꯔꯤ꯫" ꯂꯩꯔꯤꯅꯨꯅ ꯍꯥꯏꯔꯛꯏ, "ꯑꯣ, ꯆꯠꯂꯣ, ꯆꯠꯂꯣ, ꯍꯛꯆꯥꯡ ꯁꯦꯡꯗꯣꯛꯂꯨꯔꯣ꯫ ꯉꯁꯤꯗꯤ ꯈꯨꯜꯂꯥꯛꯄꯒꯤ ꯃꯌꯨꯝꯗ ꯈꯨꯜꯒꯤ ꯃꯤꯌꯥꯝ ꯄꯨꯟꯕꯒꯤ ꯃꯤꯐꯝ ꯑꯃ ꯂꯩꯌꯦ꯫ ꯅꯍꯥ ꯑꯍꯜ ꯈꯥꯏꯗꯅ ꯂꯣꯏꯅꯃꯛ ꯌꯥꯎꯒꯗꯕꯅꯤ꯫" ꯊꯕꯥꯅ, "ꯍꯣꯏ ꯏꯕꯦꯟ꯫" ꯑꯁꯤ ꯍꯥꯏꯔꯝꯂꯒ ꯃꯁꯥ ꯁꯦꯡꯕ ꯃꯅꯤꯡꯂꯣꯝꯗ ꯆꯪꯈ꯭ꯔꯦ꯫ ꯊꯕꯥ ꯃꯃꯥꯏ ꯇꯥꯅ ꯇꯥꯅ ꯃꯍꯥꯛꯅ ꯎꯈꯤꯕ, ꯃꯪꯈꯤꯕ ꯃꯪꯒꯤ ꯋꯥꯔꯤ ꯑꯗꯨ, ꯂꯥꯟ ꯑꯗꯨ ꯑꯗꯨꯃꯛ ꯅꯤꯡꯁꯤꯡꯉꯛꯏ꯫ ꯊꯕꯥ ꯃꯊꯃꯣꯏꯗꯤ ꯈꯜꯂꯤ, ꯍꯟꯗꯛ ꯃꯔꯛ ꯏꯇꯠ ꯇꯠꯇꯅ ꯃꯍꯧꯁꯥꯒ ꯏꯃꯥꯟ ꯃꯥꯟꯅꯗꯕ ꯂꯣꯏꯅꯥꯏꯗ꯭ꯔꯕ ꯃꯪ ꯀꯌꯥ ꯑꯃ ꯃꯪꯂꯤ꯫ ꯃꯪ ꯑꯁꯤꯗ ꯏꯇꯠ ꯇꯠꯇꯅ ꯎꯔꯤꯕ ꯁꯒꯣꯜ ꯑꯉꯧꯕꯤ ꯑꯁꯤꯅ ꯀꯔꯤ ꯊꯣꯛꯅꯩ ꯃꯍꯥꯛꯀ? ꯊꯕꯥ ꯋꯥꯈꯜ ꯈꯟꯅ ꯈꯟꯅ ꯃꯍꯥꯛꯀꯤ ꯇꯧꯒꯗꯕ ꯂꯣꯏꯔꯦ꯫ ꯇꯔꯥ ꯆꯥꯛ ꯊꯣꯡꯗꯨꯅ ꯃꯁꯨ ꯃꯕꯦꯟ ꯑꯅꯤ ꯑꯗꯨ ꯆꯥꯃꯤꯟꯅꯔꯤ꯫ ꯍꯥꯏꯅꯈꯤꯕꯒꯤ ꯇꯨꯡ ꯏꯟꯅ ꯃꯁꯨ ꯃꯕꯦꯟ ꯑꯅꯤ ꯑꯗꯨ ꯈꯨꯜꯂꯥꯛꯄꯒꯤ ꯁꯪꯒꯥꯏꯗ ꯃꯤꯌꯥꯝꯒꯤ ꯃꯤꯐꯝ ꯃꯤꯇꯤꯟꯕ ꯑꯗꯨ ꯌꯥꯎꯕ ꯂꯥꯛꯂꯤ꯫ ꯈꯨꯟ ꯑꯗꯨꯗ ꯂꯩꯕ ꯃꯤꯌꯥꯝꯁꯨ ꯁꯨꯅ ꯄꯨꯜꯂꯤ꯫ ꯃꯤꯁꯤꯡ ꯑꯃꯠꯇ ꯆꯤꯊꯕ ꯇꯧꯗꯦ꯫ ꯍꯧꯖꯤꯛꯇꯤ ꯃꯤꯐꯝ ꯑꯗꯨ ꯍꯧꯔꯦ꯫ ꯃꯤꯐꯝ ꯑꯗꯨꯗ ꯈꯨꯜ ꯑꯗꯨꯒꯤ ꯃꯔꯨ ꯑꯣꯏꯕ ꯊꯧꯗꯥꯡ ꯄꯨꯕ, ꯃꯆꯤꯜ ꯆꯠꯄ ꯃꯤꯑꯣꯏ ꯀꯌꯥ ꯑꯃ ꯃꯥꯒꯤ ꯃꯥꯒꯤ ꯑꯣꯏꯕ ꯋꯥꯈꯜꯂꯣꯟ ꯃꯌꯥꯝ ꯑꯃ ꯐꯣꯡꯗꯣꯛꯅꯩ꯫ ꯂꯧꯈꯠꯄ ꯌꯥꯕ ꯆꯦꯛꯁꯤꯟ ꯊꯧꯔꯥꯡ ꯀꯌꯥ ꯑꯃ ꯍꯥꯟꯅꯗꯒꯤ ꯍꯦꯟꯅ ꯆꯦꯛꯁꯤꯟꯕ ꯆꯠꯅ ꯀꯥꯡꯂꯣꯟ, ꯑꯈꯪ ꯑꯍꯩꯒꯤ ꯃꯣꯠ ꯃꯌꯥꯝ ꯑꯃ ꯊꯝꯅꯈ꯭ꯔꯕ ꯃꯇꯨꯡ, ꯏꯔꯣꯏ ꯂꯣꯏꯕꯗ ꯈꯨꯜꯂꯥꯛꯄꯒꯤ ꯇꯣꯞꯅ ꯋꯥꯐꯝ ꯈꯔ ꯊꯝꯃꯤ꯫ ꯑꯁꯨꯝꯅ ꯃꯤꯐꯝ ꯑꯗꯨ ꯂꯣꯏꯁꯤꯟꯈ꯭ꯔꯦ꯫ ꯃꯤꯐꯝ ꯑꯗꯨ ꯂꯣꯏꯔꯕ ꯃꯇꯨꯡ ꯃꯈꯣꯏ ꯍꯜꯂꯛꯅꯔꯤ꯫ ꯅꯨꯃꯤꯠꯁꯨ ꯂꯩꯔꯤ, ꯅꯨꯃꯤꯠ ꯇꯥꯒꯗꯕꯁꯨ ꯋꯥꯠꯂꯤ꯫" ꯊꯕꯥꯅ, "ꯏꯕꯦꯟ, ꯑꯩ ꯈꯣꯡ ꯃꯆꯥ ꯂꯩꯕ ꯂꯣꯛꯆꯞ ꯑꯗꯣꯝꯗ ꯂꯥꯏꯖ ꯏꯁꯤꯡ ꯁꯣꯛꯄ ꯆꯠꯂꯨꯒꯦ꯫ ꯍꯣꯔꯦꯟ ꯅꯨꯃꯤꯗꯥꯡꯒꯤ ꯏꯁꯤꯡ ꯁꯤꯖꯤꯟꯅꯅꯕ ꯂꯩꯇꯦ, ꯏꯕꯦꯟ꯫" ꯂꯩꯔꯤꯅꯨꯅ, "ꯈꯪꯗ꯭ꯔꯦꯗ ꯊꯕꯥ, ꯏꯁꯨ ꯏꯕꯦꯟ ꯑꯩꯈꯣꯏ ꯑꯅꯤꯇ ꯂꯩꯕ ꯌꯨꯝ ꯑꯁꯤꯗ ꯑꯁꯨꯛ ꯌꯥꯝꯅ ꯏꯁꯤꯡ ꯆꯪꯕ ꯏꯃꯨꯡ ꯑꯁꯤꯕꯨ꯫ ꯐꯔꯦ, ꯁꯣꯛꯎꯔꯣ꯫ ꯅꯪꯒꯤ ꯍꯧꯅꯕꯤꯗꯣ ꯇꯧꯅꯨꯀꯣ꯫ ꯍꯧꯖꯤꯛꯇ ꯃꯤꯐꯝꯗ ꯍꯥꯏꯅꯈꯤꯕꯁꯤꯡ ꯑꯗꯣ ꯅꯤꯡꯁꯤꯡꯉꯨꯀꯣ꯫ ꯌꯧꯕꯒ ꯍꯜꯂꯛꯅꯕ ꯍꯣꯠꯅꯧ꯫ ꯑꯃꯨꯛ ꯑꯇꯩ ꯑꯇꯣꯞꯄꯗ ꯂꯥꯟꯐꯝ ꯍꯦꯟꯗꯣꯛꯂꯨꯔꯅꯨꯀꯣ꯫ ꯅꯊꯟꯗ ꯆꯠꯄꯗꯣ ꯅꯨꯡꯉꯥꯏꯇ꯭ꯔꯒꯅ ꯅꯇꯥ ꯀꯅꯥꯒꯅꯣ ꯑꯃꯒ ꯍꯧꯅꯔꯒ ꯆꯠꯃꯤꯟꯅꯧ꯫" ꯊꯕꯥꯅ, "ꯀꯅꯥꯕꯨ ꯍꯧꯗꯣꯏꯅꯣꯗ ꯏꯕꯦꯟ? ꯏꯊꯟꯗ ꯆꯠꯂꯒ ꯂꯣꯏꯔꯦ꯫" ꯑꯁꯤ ꯍꯥꯏꯔꯝꯂꯒ ꯊꯕꯥꯇꯣꯟ ꯍꯧꯁꯝ ꯑꯗꯨ ꯇꯨꯡ ꯊꯪꯅꯗꯨꯅ ꯌꯥꯟ ꯂꯣꯛꯆꯞ ꯂꯩꯕ ꯑꯗꯣꯝꯗ ꯈꯣꯡ ꯃꯆꯥ ꯑꯗꯨꯗ ꯏꯁꯤꯡ ꯁꯣꯛꯄ ꯂꯥꯛꯂꯤ꯫ ꯊꯕꯥꯇꯣꯟ ꯆꯠꯅ ꯆꯠꯅ ꯃꯍꯥꯛꯀꯤ ꯋꯥꯈꯜ ꯑꯗꯨꯗ ꯁꯒꯣꯜ ꯑꯉꯧꯕ ꯑꯗꯨꯗ ꯅꯤꯡꯁꯤꯡꯏ꯫ ꯈꯣꯡ ꯂꯝꯕꯤ ꯃꯆꯥ ꯑꯃ ꯂꯩꯔꯤꯕ ꯑꯗꯨꯗ ꯃꯄꯥꯡ ꯀꯅꯥ ꯌꯥꯎꯗ ꯑꯗꯨꯃꯛ ꯏꯁꯤꯡ ꯈꯣꯡ ꯑꯗꯨ ꯌꯧꯅꯕ ꯆꯠꯂꯤ꯫ ꯃꯍꯥꯛꯅ ꯂꯥꯛꯂꯤꯕ ꯃꯥꯏꯀꯩ ꯑꯗꯨꯗ ꯆꯤꯡꯃꯥꯏꯁꯤꯡ ꯑꯗꯨ ꯆꯤꯡꯊ꯭ꯔꯥꯎ ꯀꯧꯕꯤ ꯂꯩꯔꯥꯡꯅ ꯎꯐꯩ ꯊꯛꯇ ꯐꯨꯒꯥꯏꯅ ꯁꯥꯠꯄ ꯃꯇꯝ ꯑꯣꯏꯔꯤ ꯍꯥꯏꯕꯒꯤ ꯃꯇꯥꯒꯨꯝ ꯄꯣꯝꯕ ꯍꯧꯔꯛꯂꯤ꯫ ꯂꯣꯏꯕꯤ ꯆꯤꯡꯒꯤ ꯆꯤꯡꯃꯥꯏ ꯑꯗꯨꯗ ꯆꯤꯡꯊ꯭ꯔꯥꯎ ꯍꯧꯔꯤꯕꯁꯤꯡ ꯑꯗꯨ, ꯎꯁꯥꯁꯤꯡ ꯑꯗꯨ ꯑꯄꯣꯝꯕ ꯆꯤꯡꯊ꯭ꯔꯥꯎ ꯂꯩꯅ ꯌꯦꯅꯤꯡꯊꯥ ꯃꯍꯥꯛ ꯂꯥꯛꯂꯤ ꯈꯪꯍꯜꯂꯒꯤ ꯃꯇꯥꯒꯨꯝ ꯃꯍꯧꯁꯥ ꯃꯥꯒꯤ ꯃꯇꯤꯛ ꯃꯌꯥꯏ ꯑꯗꯨ ꯁꯩꯊꯥꯗꯨꯅ ꯂꯣꯏꯕꯤ ꯆꯤꯡꯃꯥꯏ ꯑꯗꯨꯗ ꯂꯩꯇꯦꯡꯂꯤ꯫ ꯏꯁꯤꯡ ꯁꯣꯛꯅꯤ ꯂꯥꯛꯂꯤꯕ ꯊꯕꯥ ꯑꯗꯨ ꯆꯤꯡꯊ꯭ꯔꯥꯎꯒꯤ ꯐꯖꯕ ꯑꯗꯨ ꯎꯕꯗ ꯃꯊꯃꯣꯏ ꯑꯗꯨ ꯁꯨꯝꯍꯠꯈ꯭ꯔꯦ꯫ ꯊꯕꯥꯇꯣꯟꯅ, "ꯂꯣꯏꯕꯤ ꯆꯤꯡꯃꯥꯏ ꯑꯁꯤꯗ ꯐꯖꯕꯒꯤ ꯃꯄꯥ ꯂꯩꯇ꯭ꯔꯕ, ꯅꯤꯡꯊꯝꯅꯗꯤ ꯂꯣꯏꯔꯛꯄ, ꯌꯦꯅꯤꯡꯊꯥꯅꯗꯤ ꯍꯧꯔꯛꯄ ꯑꯅꯤꯒꯤ ꯃꯔꯛ ꯑꯁꯤꯗ ꯂꯩꯔꯥꯡ ꯅꯪꯅ ꯄꯣꯝꯕ ꯎꯔꯒ ꯀꯔꯤꯒꯤꯅꯣ ꯑꯩꯍꯥꯛꯅ ꯂꯥꯡꯇꯛꯅꯔꯤꯕ? ꯄꯣꯛꯇꯕꯤ ꯄꯂꯦꯝ ꯅꯃꯥꯒꯤ ꯆꯩꯕꯤ ꯆꯩꯊꯦꯡ ꯈꯥꯡꯕ ꯉꯝꯗ꯭ꯔꯗꯨꯅ, ꯃꯤꯑꯣꯠ ꯃꯤꯅꯩ ꯈꯥꯡꯕ ꯉꯝꯗ꯭ꯔꯗꯨꯅ, ꯅꯥꯗꯣꯝ ꯂꯣꯏꯕꯤ ꯆꯤꯡꯃꯥꯏ ꯀꯥꯗꯨꯅ, ꯂꯣꯛꯅꯨꯡꯗ ꯆꯣꯡꯊꯗꯨꯅ, ꯅꯥꯗꯣꯝ ꯌꯥꯏꯕꯤ ꯊꯋꯥꯏ ꯊꯥꯔꯕ꯭ꯔꯥ? ꯅꯤꯡꯉꯣꯜ ꯅꯪꯒꯤ ꯌꯥꯏꯕꯤ ꯊꯋꯥꯏꯅ ꯂꯩꯔꯥꯡ ꯆꯤꯡꯊ꯭ꯔꯥꯎ ꯀꯧꯅ ꯂꯣꯏꯕꯤ ꯆꯤꯡꯃꯥꯏꯁꯤꯗ ꯁꯥꯠꯇꯨꯅ ꯑꯅꯧꯕ ꯂꯥꯡꯑꯣꯟ ꯍꯧꯗꯣꯛꯈꯤꯗꯣ꯫ ꯅꯪꯒꯤ ꯁꯩꯍꯧ ꯋꯥꯔꯤ ꯅꯤꯡꯁꯤꯡꯂꯛꯄꯗ ꯊꯃꯣꯏ ꯑꯁꯤ ꯃꯆꯦꯠ ꯃꯆꯦꯠ ꯇꯥꯅ ꯀꯥꯏꯔꯤ꯫" ꯊꯕꯥꯇꯣꯟ ꯑꯗꯣ ꯆꯤꯡꯊ꯭ꯔꯥꯎ ꯃꯈꯣꯡ ꯑꯗꯣꯝꯗ ꯉꯥꯏꯍꯥꯛ ꯂꯩꯔꯝꯂꯒ ꯈꯣꯡ ꯂꯩꯕ ꯑꯗꯨꯗ ꯂꯥꯛꯂꯤ꯫ ꯏꯁꯤꯡ ꯈꯣꯡ ꯑꯗꯨꯗꯤ ꯆꯤꯡꯖꯨꯝ ꯂꯥꯏꯖ ꯃꯌꯥꯝ ꯑꯃ ꯂꯣꯏꯕꯤ ꯆꯤꯡꯗꯒꯤ ꯆꯦꯟꯊꯔꯛꯂꯒ ꯃꯗꯨꯗ ꯂꯥꯏꯖ ꯏꯁꯤꯡ ꯑꯣꯏꯅ ꯇꯨꯡꯂꯒ ꯈꯣꯡꯂꯝ ꯑꯣꯏꯅ ꯆꯦꯟꯕꯅꯤ꯫ ꯂꯨꯔꯕ ꯏꯁꯤꯡ ꯑꯗꯨꯅ ꯆꯥꯡꯖꯧ ꯆꯣꯟꯅ ꯅꯤꯛ ꯅꯤꯛ ꯂꯥꯎꯅ ꯅꯤꯡꯊꯝꯊꯥꯒꯤ ꯃꯇꯝ ꯑꯁꯤꯗ ꯀꯨꯝꯕꯤ ꯀꯥꯂꯦꯟ ꯅꯥꯏꯗꯅ ꯂꯥꯏꯖ ꯃꯥꯅ ꯇꯨꯡꯗꯨꯅ ꯂꯩ꯫ ꯊꯕꯥꯇꯣꯟ ꯑꯗꯨ ꯁꯪꯇ꯭ꯔꯤꯛ ꯁꯪꯕ ꯂꯥꯏꯖ ꯏꯄꯥꯛ ꯑꯗꯨ ꯎꯕꯗ ꯃꯊꯃꯣꯏ ꯑꯗꯨ ꯇꯅꯤꯛ ꯇꯅꯤꯛꯂꯤ꯫ ꯍꯧꯁꯝ ꯑꯗꯨ ꯊꯝꯂꯒ ꯏꯁꯤꯡ ꯁꯣꯛꯀꯦ ꯈꯟꯗꯨꯅ ꯀꯨꯝꯊꯔꯛꯂꯤ꯫ ꯍꯦꯛ ꯀꯨꯝꯊꯔꯛꯄꯒ ꯂꯥꯏꯖ ꯏꯁꯤꯡ ꯑꯗꯨ ꯁꯣꯛꯀꯦ ꯈꯟ ꯏꯁꯤꯡ ꯑꯗꯨ ꯍꯥꯏꯗꯣꯛꯂꯤꯉꯩ ꯃꯍꯥꯛꯅ ꯂꯩꯔꯤꯕ ꯃꯄꯥ ꯑꯗꯨꯗ ꯆꯥꯎꯈ꯭ꯔꯕ ꯂꯥꯏꯔꯦꯟ ꯑꯃ ꯂꯩꯔꯝꯃꯤ꯫ ꯇꯨꯃꯤꯟꯅ ꯃꯅꯥꯛ ꯇꯝꯅ ꯂꯥꯏꯔꯦꯟ ꯑꯗꯨ ꯖꯔ ꯖꯔ ꯈꯣꯡ ꯑꯗꯨꯗ ꯂꯩꯕ ꯃꯈꯨꯜ ꯃꯆꯥ ꯑꯗꯨꯗꯒꯤ ꯇꯥꯏꯕꯪ ꯃꯤ ꯂꯥꯛꯄꯒꯤ ꯁꯥꯃꯤꯟ ꯐꯪꯕ ꯑꯗꯨꯗ ꯆꯤꯟꯖꯥꯛ ꯑꯣꯏꯅꯕ ꯊꯣꯔꯛꯂꯤ꯫ ꯁꯥꯡꯇ꯭ꯔꯤꯛ ꯁꯥꯡꯕ ꯆꯥꯎꯔꯕ ꯂꯥꯏꯔꯦꯟ ꯑꯗꯨ ꯃꯔꯩ ꯃꯔꯩ ꯇꯥꯁꯤꯟꯗꯨꯅ ꯂꯥꯛꯄꯗ ꯏꯁꯤꯡ ꯏꯃꯥꯏ ꯑꯗꯨ ꯅꯤꯛ ꯅꯤꯛ ꯂꯥꯎꯕ ꯍꯧꯔꯛꯂꯤ꯫ ꯃꯗꯨ ꯎꯕꯗ ꯊꯕꯥꯒꯤ ꯃꯁꯥ ꯑꯗꯨ ꯆꯤꯡꯅꯕ ꯑꯃ ꯌꯥꯝꯅ ꯐꯥꯎꯔꯛꯂꯤ꯫ ꯌꯥꯝꯅ ꯍꯩꯅꯗꯕ ꯑꯃ ꯐꯥꯎꯕ ꯍꯧꯔꯛꯂꯤ꯫ ꯃꯈꯣꯡ ꯅꯥꯝꯃ ꯑꯃ ꯉꯥꯛꯁꯪ ꯉꯥꯡꯕꯗꯧꯅ ꯏꯁꯤꯡ ꯑꯗꯨ ꯊꯨꯅ ꯌꯥꯡꯅ ꯁꯣꯛꯏ, ꯑꯗꯨꯒ ꯁꯝ ꯃꯅꯨꯡ ꯑꯗꯨꯗ ꯍꯥꯞꯆꯤꯜꯂꯤ꯫ ꯂꯥꯏꯔꯦꯟ ꯑꯗꯨ ꯅꯪꯍꯧꯗ꯭ꯔꯤ, ꯊꯕꯥ ꯑꯗꯨ ꯃꯆꯤꯟꯖꯥꯛ ꯑꯣꯏꯕ ꯑꯗꯨ꯫ ꯂꯥꯏꯖ ꯏꯔꯣꯜꯅꯨꯡ ꯑꯗꯨꯗ ꯂꯩꯕ ꯂꯥꯏꯔꯦꯟ ꯑꯗꯨ ꯂꯩꯔꯥꯏ ꯃꯄꯥꯜ ꯑꯗꯨꯗ ꯇꯞꯂꯤ ꯇꯞꯂꯤ ꯑꯃꯨꯛ ꯆꯠꯂꯛꯏ, ꯑꯗꯨꯒ ꯈꯔ ꯁꯣꯡꯅ ꯂꯩꯕ ꯃꯄꯥ ꯑꯗꯣꯝꯗ ꯆꯪꯁꯤꯟꯈ꯭ꯔꯦ꯫ ꯑꯗꯨꯕꯨ ꯑꯉꯛꯄꯅꯤ, ꯂꯥꯏꯔꯦꯟ ꯑꯗꯨ ꯂꯥꯏꯖ ꯏꯔꯣꯜꯅꯨꯡ ꯑꯗꯨꯗꯒꯤ ꯍꯦꯟꯗꯣꯛꯄꯗꯤ ꯉꯝꯗꯦ, ꯀꯪꯐꯥꯜ ꯇꯝꯅ ꯀꯥꯕꯗꯤ ꯉꯝꯗꯦ꯫ ꯀꯣꯏꯂꯩ ꯂꯩꯗꯨꯅ ꯃꯆꯤꯟꯖꯥꯛ ꯐꯪꯍꯧꯗꯕꯒꯤ ꯏꯄꯦꯟ ꯄꯦꯜꯂꯝꯗꯦ꯫ ꯊꯕꯥꯗꯤ ꯏꯁꯤꯡ ꯑꯗꯨ ꯍꯧꯁꯝ ꯑꯗꯨ ꯇꯨꯡ ꯊꯪꯅꯗꯨꯅ ꯄ꯭ꯔꯞ ꯄ꯭ꯔꯞ ꯈꯣꯡ ꯂꯝꯕꯤ ꯑꯗꯨꯗ ꯆꯤꯡꯊ꯭ꯔꯥꯎ ꯍꯧꯔꯤꯕ ꯃꯄꯥ ꯑꯗꯣꯝꯗ ꯂꯥꯛꯄꯗ ꯅꯨꯄꯤ ꯑꯃꯅ ꯀꯞꯄ ꯂꯥꯎꯕꯒꯤ ꯃꯈꯣꯜ ꯑꯃ ꯇꯥꯔꯛꯏ꯫ ꯅꯨꯄꯤ ꯑꯗꯣ ꯌꯥꯝꯅ ꯐꯤꯡꯅ ꯄꯥꯈꯠꯅ, "ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯨ꯫ ꯄꯥꯝꯕ ꯀꯩ ꯑꯁꯤꯅ ꯑꯩꯕꯨ ꯁꯔꯥꯛ ꯇꯝꯒꯗꯧꯔꯤ꯫" ꯆꯥꯎꯈ꯭ꯔꯕ ꯀꯩ ꯑꯃꯅ ꯃꯃꯤꯠ ꯑꯗꯨ ꯉꯥꯛꯁꯪ ꯉꯥꯡꯅ ꯅꯨꯄꯤ ꯑꯗꯨꯗ ꯌꯦꯡꯂꯤ꯫ ꯊꯨꯅ ꯌꯥꯡ ꯅꯨꯄꯤ ꯑꯗꯨ ꯑꯗꯨꯝꯅ ꯂꯥꯎꯕ ꯃꯈꯣꯜ ꯑꯗꯨ ꯇꯥꯕꯗ ꯊꯕꯥ ꯑꯗꯨ ꯆꯦꯟꯁꯤꯜꯂꯛꯂꯤ꯫ ꯊꯕꯥꯒꯤ ꯃꯤꯠꯃꯥꯡꯃꯛꯇꯗ ꯅꯨꯄꯤ ꯃꯆꯥ ꯑꯃꯕꯨ ꯀꯩ ꯑꯗꯨꯅ ꯁꯔꯥꯛ ꯇꯝꯒꯗꯕꯒꯤ ꯐꯤꯕꯝ ꯑꯗꯨꯗ ꯂꯩꯔꯝꯕ ꯑꯗꯨ ꯎꯔꯤ꯫ ꯀꯩ ꯑꯗꯨ ꯃꯁꯣꯡ ꯐꯟꯅ ꯅꯨꯄꯤ ꯃꯆꯥꯗꯨꯗ ꯌꯦꯡꯗꯨꯅ ꯁꯔꯥꯛ ꯇꯝꯒꯗꯕꯒꯤ ꯀꯩ ꯑꯗꯣ ꯈꯣꯡꯐꯝ ꯁꯦꯝꯗꯨꯅ ꯂꯩ꯫ ꯄꯥꯝꯕ ꯀꯩ ꯑꯗꯨ ꯍꯥꯏꯕꯒ ꯇꯧꯕꯒ ꯅꯪꯍꯧꯗꯦ꯫ ꯅꯨꯄꯤ ꯃꯆꯥ ꯑꯗꯨ ꯇꯝꯅ ꯐꯜ ꯂꯥꯎꯅ ꯆꯣꯡꯁꯤꯟꯈ꯭ꯔꯦ꯫ ꯊꯕꯥꯒꯤ ꯃꯤꯠꯃꯥꯡ ꯑꯗꯨꯃꯛꯇꯗ ꯀꯩ ꯑꯗꯨꯅ ꯅꯨꯄꯤ ꯃꯆꯥ ꯑꯗꯨ ꯅꯨꯄꯤ ꯑꯗꯨꯒꯤ ꯃꯉꯛꯁꯝ ꯑꯗꯨꯗ ꯁꯔꯥꯛ ꯇꯝꯃꯤ꯫ ꯊꯕꯥꯁꯨ ꯑꯐꯤꯡ ꯑꯐꯥꯏ ꯑꯣꯏꯅ ꯈꯪꯂꯥꯎ ꯂꯥꯎꯔꯛꯏ꯫ ꯑꯗꯨꯕꯨ ꯃꯍꯥꯛ ꯅꯨꯄꯤ ꯃꯆꯥ ꯑꯗꯨꯕꯨ ꯀꯔꯤꯃꯠꯇ ꯀꯜꯍꯧꯕ ꯅꯪꯍꯧꯗ꯭ꯔꯤ꯫ ꯊꯕꯥꯁꯨ ꯑꯐꯤꯡ ꯑꯐꯥꯏ ꯑꯣꯏꯅ ꯀꯟꯅ ꯂꯥꯎꯔꯛꯏ꯫ ꯑꯗꯨꯕꯨ ꯅꯨꯄꯤ ꯃꯆꯥ ꯑꯗꯨꯗꯤ ꯀꯔꯤꯃꯠꯇ ꯀꯟꯕ ꯅꯪꯍꯧꯗ꯭ꯔꯤ꯫ ꯀꯩ ꯑꯗꯨꯅ ꯃꯈꯧꯔꯤ ꯆꯤꯛꯈꯤꯕꯗꯨꯗ ꯅꯨꯄꯤ ꯃꯆꯥ ꯑꯗꯨꯗꯤ ꯋꯥꯈꯜ ꯇꯥꯈꯤꯗ꯭ꯔꯤ꯫ ꯅꯨꯄꯤ ꯃꯆꯥ ꯑꯗꯨ ꯁꯔꯥꯛ ꯇꯝꯂꯕꯗꯨꯗ ꯀꯩ ꯑꯗꯣ ꯑꯃꯨꯛꯇꯪ ꯍꯧꯅ ꯈꯣꯡꯂꯝꯂꯒ ꯊꯕꯥꯗ ꯌꯦꯡꯂꯝꯂꯒ ꯂꯣꯏꯕꯤ ꯆꯤꯡ ꯑꯗꯨꯒꯤ ꯑꯁꯣꯡꯕ ꯃꯩꯔꯝ ꯄꯥꯡꯕ ꯑꯗꯣꯝꯗ ꯅꯨꯄꯤ ꯃꯆꯥ ꯑꯗꯨ ꯁꯣꯔꯣ ꯁꯣꯔꯣ ꯂꯥꯛꯇꯨꯅ ꯆꯤꯡꯗꯨꯅ ꯄꯨꯈ꯭ꯔꯤ꯫ ꯅꯨꯄꯤ ꯃꯆꯥ ꯑꯗꯨ ꯏꯉꯥꯡ ꯄꯥꯛꯇꯛꯅ ꯏꯃꯨ ꯄꯟꯊꯦꯡꯅ ꯑꯁꯣꯡꯕ ꯅꯥꯄꯤ ꯃꯔꯛ ꯑꯗꯨꯗ ꯁꯣꯔꯣ ꯁꯣꯔꯣ ꯂꯥꯛꯇꯨꯅ ꯆꯤꯡꯗꯨꯅ ꯄꯨꯈ꯭ꯔꯕ ꯑꯗꯨꯗ ꯊꯕꯥ ꯑꯗꯨ ꯊꯃꯣꯏ ꯁꯣꯛꯂꯤ꯫ ꯃꯍꯥꯛꯀꯤ ꯃꯤꯠꯃꯥꯡ ꯑꯗꯨꯃꯛꯇꯗ ꯅꯨꯄꯤ ꯃꯆꯥ ꯑꯗꯨꯕꯨ ꯁꯣꯔꯣ ꯁꯣꯔꯣ ꯂꯥꯛꯇꯨꯅ ꯆꯤꯡꯗꯨꯅ ꯄꯨꯈ꯭ꯔꯕꯗ ꯅꯨꯄꯤ ꯃꯆꯥ ꯑꯗꯨꯒꯤ ꯊꯋꯥꯏ ꯑꯗꯨ ꯀꯟꯕ ꯉꯝꯍꯧꯗ꯭ꯔꯕꯗ ꯈꯜꯂꯨ ꯈꯜꯂꯨꯔꯒ ꯊꯕꯥꯇꯣꯟ ꯑꯗꯨ ꯍꯤꯛꯅ ꯍꯤꯛꯅ ꯀꯞꯄꯤ꯫ ꯑꯗꯨꯕꯨ ꯅꯤꯡꯍꯟꯅꯕꯗꯤ ꯇꯧꯗꯦ꯫ ꯊꯕꯥꯇꯣꯟ ꯑꯗꯨ ꯍꯥꯎꯁꯝ ꯑꯗꯨ ꯊꯅꯝꯂꯒ ꯃꯍꯥꯛꯀꯤ ꯃꯈꯨꯖꯨ ꯊꯥꯡ ꯑꯗꯨ ꯄꯥꯏꯔꯒ ꯑꯁꯣꯡꯕ ꯅꯥꯄꯤ ꯃꯔꯛ ꯀꯩ ꯑꯗꯨꯅ ꯆꯠꯈꯤꯕ ꯃꯥꯏꯀꯩ ꯑꯗꯣꯝꯗ ꯆꯦꯟꯁꯤꯜꯂꯛꯂꯤ꯫ ꯀꯩ ꯑꯗꯨꯒꯤ ꯈꯣꯡꯒꯨꯜ ꯂꯤꯔꯛꯂꯤ꯫ ꯅꯨꯄꯤ ꯃꯆꯥꯗꯨꯒꯤ ꯃꯁꯥꯗꯒꯤ ꯆꯦꯟꯊꯔꯛꯄ ꯑꯉꯥꯡꯕ ꯏꯈꯦꯡ ꯑꯗꯨꯅ ꯇꯞꯅ ꯇꯞꯅ ꯇꯥꯍꯧꯕ ꯅꯥꯄꯤ ꯃꯔꯛꯇ ꯄꯛꯍꯧꯕ ꯑꯗꯨꯒꯤ ꯈꯣꯡꯒꯨꯜ ꯂꯤꯔꯛꯂꯤ꯫ ꯆꯦꯟꯆꯠ ꯆꯠꯂꯤ꯫ ꯌꯨꯝ ꯍꯟꯅꯤ ꯀꯥꯎꯈ꯭ꯔꯤ꯫ ꯏꯁꯤꯡ ꯁꯣꯛꯅꯤ ꯂꯥꯛꯂꯒ ꯅꯨꯄꯤ ꯃꯆꯥꯗꯨꯒꯤ ꯈꯣꯡꯒꯨꯜ ꯑꯗꯨ ꯂꯤꯔꯤ꯫ ꯊꯕꯥꯇꯣꯟ ꯑꯀꯤ ꯑꯈꯪ ꯊꯥꯗꯣꯛꯈ꯭ꯔꯤ꯫ ꯑꯁꯣꯡꯕ ꯅꯥꯄꯤ ꯃꯔꯛ ꯑꯗꯨꯗ ꯈꯨꯖꯨ ꯊꯥꯡ ꯑꯗꯨ ꯄꯥꯏꯔꯒ ꯅꯨꯄꯤ ꯃꯆꯥꯗꯨꯕꯨ ꯐꯪꯂꯕꯗꯤ ꯈꯟꯗꯨꯅ ꯃꯍꯥꯛꯁꯨ ꯈꯪꯏ, ꯅꯨꯄꯤ ꯃꯆꯥ ꯑꯁꯤ ꯁꯣꯏꯗꯅ ꯁꯤꯔꯝꯂꯒꯅꯤ ꯍꯥꯏꯕ꯫ ꯑꯗꯨꯕꯨ ꯑꯁꯤꯕ ꯃꯁꯥꯁꯤꯗ ꯐꯪꯂꯕꯗꯤ ꯍꯥꯏꯗꯨꯅ ꯑꯗꯨꯃꯛ ꯂꯥꯛꯏ꯫ ꯑꯗꯨꯒ ꯀꯩ ꯑꯗꯨꯁꯨ ꯂꯩꯔꯝꯂꯤꯕ ꯃꯐꯝ ꯑꯗꯨꯗ ꯃꯍꯥꯛꯅ ꯄꯥꯏꯔꯛꯂꯤꯕ ꯊꯥꯡ ꯑꯁꯤꯅ ꯍꯟꯖꯤꯟ ꯍꯟꯖꯤꯟ ꯊꯤꯟꯗꯨꯅ ꯍꯥꯠꯄ ꯑꯁꯤꯅꯤ꯫ ꯎꯃꯪ ꯑꯗꯨꯒꯤ ꯃꯅꯨꯡ ꯍꯟꯖꯤꯟꯕ ꯃꯐꯝ ꯑꯃꯗ ꯆꯪꯁꯤꯜꯂꯛꯂꯤ꯫ ꯏꯈꯦꯡ ꯇꯩꯔꯝꯕ ꯅꯥꯄꯤ ꯑꯃꯠꯇ ꯊꯦꯡꯅꯈꯤꯗ꯭ꯔꯤ꯫ ꯏꯆꯨꯛ ꯆꯨꯛꯄ ꯎꯃꯪ ꯑꯃ ꯑꯣꯏꯅ ꯎꯔꯛꯏ꯫ ꯋꯥ ꯃꯌꯥꯝ ꯑꯃ ꯑꯣꯏꯅ ꯍꯧꯏ꯫ ꯎꯅꯤꯡꯊꯧ ꯃꯌꯥꯝ ꯑꯃꯁꯨ ꯃꯔꯥꯡ ꯀꯥꯏꯅ ꯍꯧꯏ꯫ ꯎꯔꯤ ꯋꯥꯔꯤ ꯀꯌꯥ ꯑꯃꯅ ꯂꯩꯇꯦꯡꯕ ꯎꯃꯪꯒꯤ ꯁꯔꯨꯛ ꯑꯃꯗ ꯊꯕꯥꯇꯣꯟ ꯑꯗꯣ ꯃꯊꯟꯇ ꯀꯅꯥꯁꯨ ꯂꯩꯇꯕ ꯑꯆꯤꯛꯄ ꯃꯐꯝ ꯑꯁꯤꯗ ꯀꯧꯖꯦꯡ ꯍꯔꯧꯒꯤ ꯃꯈꯣꯜꯂꯛꯇ ꯊꯕꯥꯇꯣꯟ ꯑꯗꯣ ꯂꯦꯞꯇꯨꯅ ꯂꯩ꯫ ꯊꯕꯥꯇꯣꯟꯅ, "ꯑꯩꯅ ꯂꯥꯛꯂꯤꯕꯁꯤꯕꯨ ꯀꯔꯥꯏꯗꯅꯣ? ꯑꯩꯅ ꯂꯩꯔꯤꯕꯁꯤꯅ ꯀꯔꯥꯏꯋꯥꯏꯗ ꯑꯣꯏꯔꯤꯕ? ꯑꯁꯨꯛ ꯀꯨꯏꯔꯕ ꯃꯇꯝꯁꯤ ꯑꯉꯥꯡ ꯑꯣꯏꯔꯤꯉꯩꯗꯒꯤ ꯍꯧꯅ ꯑꯁꯤꯒꯨꯝꯕ ꯎꯃꯪꯒꯤ ꯁꯔꯨꯛꯁꯤ ꯑꯩꯗꯤ ꯑꯃꯨꯛꯇꯁꯨ ꯆꯪꯗ꯭ꯔꯤ꯫ ꯏꯈꯦꯡ ꯇꯩꯔꯝꯕ ꯅꯥꯄꯤꯁꯤꯡ ꯑꯗꯨꯁꯨ ꯑꯃꯠꯇꯁꯨ ꯎꯈꯤꯗ꯭ꯔꯤ, ꯑꯃꯠꯇꯁꯨ ꯊꯦꯡꯅꯈꯤꯗ꯭ꯔꯤ꯫ ꯃꯐꯝ ꯀꯥꯏꯗꯕꯨ ꯆꯠꯈ꯭ꯔꯕ? ꯑꯩꯅ ꯅꯨꯄꯤ ꯃꯆꯥꯗꯨꯒꯤ ꯈꯣꯡꯒꯨꯜ ꯑꯗꯨ ꯂꯤꯒꯗꯧꯔꯤꯕꯁꯤꯕꯨ ꯀꯩ ꯑꯗꯨꯅ ꯃꯍꯥꯛꯄꯨ ꯀꯔꯥꯏ ꯇꯥꯟꯅ ꯄꯨꯈ꯭ꯔꯕ?" ꯊꯕꯥꯇꯣꯟ ꯑꯗꯣ ꯃꯃꯤꯠ ꯑꯅꯤ ꯑꯗꯨꯅ ꯎꯔꯤ ꯎꯄꯥꯜ ꯍꯧꯔꯤꯕ ꯎꯄꯥꯜ ꯋꯥꯄꯥꯜ ꯀꯌꯥ ꯑꯗꯣ ꯁꯤꯟ ꯊꯨꯡꯅ ꯌꯦꯡꯉꯤ꯫ ꯀꯩ ꯑꯗꯨ ꯎꯕ꯭ꯔꯥ ꯍꯥꯏꯗꯨꯅ꯫ ꯏꯆꯨꯛ ꯆꯨꯛꯄ ꯃꯐꯝꯒ ꯑꯣꯏꯔꯤ꯫ ꯃꯐꯝ ꯑꯗꯣ ꯌꯥꯝꯅ ꯄꯥꯛ ꯆꯥꯎꯅ ꯁꯟꯗꯣꯛꯏ꯫ ꯎ ꯃꯌꯥꯝ ꯑꯗꯨꯁꯨ ꯎꯖꯥꯎ ꯑꯣꯏꯅ ꯇꯧꯕꯅ ꯃꯁꯥ ꯃꯔꯦꯡꯁꯤꯡ ꯑꯗꯨꯁꯨ ꯐꯟꯇꯣꯛꯏ꯫ ꯎꯃꯪ ꯑꯁꯤꯒꯤ ꯈ꯭ꯋꯥꯏꯗꯒꯤ ꯆꯨꯛꯄ ꯃꯐꯝ ꯑꯃꯈꯛꯇ ꯉꯁꯤꯗꯤ ꯊꯕꯥꯇꯣꯟ ꯑꯗꯨ ꯅꯨꯄꯤ ꯃꯆꯥꯗꯨꯒꯤꯗꯃꯛ ꯈꯣꯡ ꯊꯥꯡꯖꯤꯜꯂꯛꯂꯤ꯫ ꯂꯥꯏꯐꯝ ꯇꯤꯟꯐꯝ ꯀꯟꯕ ꯃꯐꯝ ꯑꯃꯗꯅꯤ ꯉꯁꯤ ꯃꯍꯥꯛꯅ ꯂꯩꯔꯤꯕ ꯃꯐꯝ ꯑꯁꯤ꯫ ꯑꯁꯣꯡꯕ ꯅꯥꯄꯤ ꯃꯔꯛ ꯑꯗꯨꯗ ꯑꯗꯨꯃꯛ ꯂꯦꯞꯄꯤ꯫ ꯀꯅꯥꯗꯅꯣ ꯃꯍꯥꯛꯀꯤ ꯂꯝꯕꯤ ꯇꯥꯛꯎ ꯍꯥꯏꯗꯨꯅ ꯃꯇꯦꯡ ꯅꯤꯗꯣꯏꯁꯤ? ꯃꯊꯟꯇꯅꯤ꯫ ꯀꯔꯝꯕ ꯃꯥꯏꯀꯩꯗꯕꯨ ꯆꯠꯂꯒ ꯅꯨꯄꯤ ꯃꯆꯥꯗꯨꯒꯤ ꯑꯁꯤꯕ ꯃꯁꯥ ꯑꯗꯣ ꯐꯪꯒꯗꯕ ꯈꯜꯂꯨꯕꯗ ꯆꯃꯝꯅꯔꯤ꯫ ꯎꯅꯤꯡꯊꯧ ꯍꯧꯔꯤꯕ ꯑꯗꯣꯝꯗ ꯀꯥꯆꯤꯜ ꯑꯃꯗ ꯃꯤ ꯑꯃ ꯂꯦꯞꯄꯒ ꯂꯩꯕꯗꯧꯅ ꯊꯕꯥꯒꯤ ꯃꯁꯥ ꯑꯗꯨꯗ ꯐꯥꯎꯕ ꯍꯧꯔꯛꯂꯤ꯫ ꯀꯅꯥꯒꯨꯝꯕ ꯑꯃꯅ ꯃꯨꯟꯅ ꯃꯨꯟꯅ ꯌꯦꯡꯕꯗꯧꯅ ꯎꯅꯤꯡꯊꯧ ꯃꯔꯨꯝ ꯑꯗꯨꯗꯒꯤ ꯇꯧꯔꯛꯂꯤ꯫ ꯍꯥꯏꯐꯦꯠ ꯎ ꯑꯗꯨꯒꯤ ꯅꯥꯛꯆꯦꯞꯇꯒꯤ ꯃꯃꯤ ꯑꯣꯏ ꯀꯩ ꯑꯣꯏ ꯂꯦꯞꯄꯒ ꯂꯩꯕꯗꯧꯅ ꯃꯤꯆꯤꯛ ꯃꯤꯔꯥꯎꯈꯣꯜ ꯇꯥꯗ꯭ꯔꯕ ꯎꯃꯪ ꯑꯗꯨꯒꯤ ꯃꯅꯨꯡ ꯑꯁꯤꯗ ꯊꯕꯥꯇꯣꯟꯅ, "ꯀꯅꯥꯅꯣ ꯎ ꯃꯔꯨꯝꯗꯨꯗ ꯂꯦꯞꯇꯨꯅ ꯂꯩꯔꯤꯕ? ꯀꯅꯥꯅꯣ ꯍꯥꯏꯌꯣ, ꯑꯗꯨꯗ ꯀꯩꯗꯧꯔꯤꯅꯣ?" ꯊꯕꯥꯒ ꯃꯃꯤ ꯑꯗꯨꯒ ꯌꯥꯝꯅ ꯂꯥꯞꯅꯕꯗꯤ ꯅꯠꯇꯦ꯫ ꯑꯗꯨꯝꯅ ꯊꯕꯥꯅ ꯃꯆꯤꯜꯗ ꯍꯦꯛ ꯍꯥꯏꯕꯒ ꯎꯅꯤꯡꯊꯧ ꯃꯔꯨꯝ ꯑꯗꯨ ꯇꯝꯅ ꯆꯪꯁꯤꯜꯂꯛꯏ꯫ ꯍꯦꯛ ꯆꯪꯁꯤꯜꯂꯛꯄꯒ ꯎꯅꯤꯡꯊꯧ ꯃꯔꯨꯝ ꯑꯗꯨꯗꯒꯤ ꯃꯉꯣꯟꯗ ꯑꯣꯟꯁꯤꯟꯗꯨꯅ ꯆꯦꯞꯊꯗꯨꯅ ꯌꯦꯡꯂꯝꯕ ꯀꯔꯤꯅꯣ ꯈꯪꯗꯕ ꯃꯃꯤ ꯑꯗꯣ ꯃꯥꯡꯈ꯭ꯔꯦ꯫ ꯃꯃꯤ ꯑꯗꯨ ꯃꯥꯡꯈꯤꯕꯗꯣ ꯊꯕꯥꯇꯣꯟ ꯃꯃꯤꯠꯃꯛꯅ ꯎꯍꯧꯏ꯫ ꯃꯗꯨ ꯎꯕꯗ ꯊꯕꯥꯇꯣꯟ ꯂꯋꯥꯏ ꯂꯨꯇꯣꯟ ꯁꯝꯂꯥꯡꯁꯤꯡ ꯑꯗꯣ ꯆꯞ ꯆꯞ ꯌꯨꯡꯏ꯫ ꯁꯝꯂꯥꯡ ꯑꯗꯨ ꯆꯞ ꯆꯞ ꯌꯨꯡꯕꯗ ꯅꯠꯇꯅ ꯃꯍꯥꯛꯀꯤ ꯇꯨꯍꯥꯎ ꯄꯨꯝꯕꯁꯨ ꯂꯣꯏꯅꯃꯛ ꯌꯨꯡꯂꯤ꯫ ꯃꯇꯝ ꯑꯗꯨꯗ ꯎꯅꯤꯡꯊꯧ ꯃꯌꯥꯝ ꯑꯗꯨꯒꯤ ꯃꯔꯛꯇꯒꯤ ꯍꯤꯒꯣꯛ ꯃꯆꯨꯒꯤ ꯀꯔꯤꯅꯣ ꯃꯊꯣꯡ ꯈꯪꯗꯕ ꯇꯤꯜ ꯃꯌꯥꯝ ꯑꯃ ꯄꯥꯏꯊꯣꯔꯛꯏ꯫ ꯍꯤꯒꯣꯛ ꯃꯆꯨꯒꯤ ꯇꯤꯜ ꯑꯗꯣ ꯑꯉꯥꯡꯗꯧꯅ ꯃꯔꯣꯜ ꯂꯣꯜꯂꯤ꯫ ꯇꯅꯟꯒꯤ ꯃꯆꯨꯒꯨꯝꯅ ꯑꯀꯣꯏꯕ ꯑꯗꯨꯗ ꯇꯤꯟ ꯍꯤꯒꯣꯛ ꯃꯆꯨ ꯃꯌꯥꯝ ꯑꯗꯣ ꯀꯣꯏꯄꯥꯏ ꯄꯥꯏꯗꯨꯅ ꯁꯥꯟꯅꯔꯤ꯫ ꯇꯤꯜ ꯈꯣꯡꯕꯒꯤ ꯃꯈꯣꯜ ꯑꯗꯨꯅ ꯄꯤꯛꯂꯤꯕ ꯑꯉꯥꯡ ꯃꯆꯥꯅ ꯍꯪꯉꯥ ꯍꯪꯉꯥ ꯍꯥꯏꯗꯨꯅ ꯀꯞꯄꯒꯤ ꯈꯣꯟꯖꯦꯜꯗꯧꯅꯁꯨ ꯇꯧꯏ꯫ ꯊꯕꯥꯁꯨ ꯏꯉꯛ ꯉꯛꯅ ꯑꯀꯣꯏꯕꯗꯨꯗ ꯌꯦꯡꯏ꯫ ꯇꯤꯜ ꯃꯌꯥꯝ ꯑꯗꯨꯗ ꯏꯉꯛ ꯉꯛꯅ ꯌꯦꯡꯗꯨꯅ ꯂꯩꯈ꯭ꯔꯦ꯫ ꯇꯤꯜ ꯃꯌꯥꯝ ꯑꯗꯣ ꯀꯣꯏꯄꯥꯏ ꯄꯥꯏꯔꯝꯕꯗꯒꯤ ꯃꯉꯣꯟꯗ ꯑꯣꯟꯁꯤꯟꯗꯨꯅ ꯑꯃꯨꯛꯇꯪ ꯆꯞ ꯃꯥꯟꯅꯅ ꯆꯥꯡ ꯑꯃꯗ ꯄꯥꯏꯁꯤꯜꯂꯛꯂꯤ꯫ ꯇꯤꯟ ꯃꯌꯥꯝ ꯑꯗꯨꯅ ꯊꯕꯥ ꯑꯗꯣ ꯆꯤꯛꯄ ꯍꯧꯔꯛꯂꯤ꯫ ꯊꯕꯥꯁꯨ ꯑꯉꯛꯄ ꯐꯥꯎꯏ꯫ ꯊꯥꯖꯔꯨꯗꯦ ꯑꯁꯨꯝꯅ ꯇꯤꯟ ꯃꯌꯥꯝ ꯑꯁꯤꯅ ꯃꯉꯣꯟꯗ ꯑꯣꯟꯁꯤꯜꯂꯛꯇꯨꯅ ꯆꯤꯛꯀꯅꯤ ꯍꯥꯏꯕꯗꯤ꯫ ꯌꯥꯝꯈ꯭ꯔꯕ ꯇꯤꯟꯁꯤꯡ ꯑꯗꯨꯅ ꯃꯍꯥꯛꯄꯨ ꯑꯗꯨꯝꯅ ꯆꯤꯛꯂꯕꯗ ꯃꯍꯥꯛꯀꯤ ꯃꯁꯥ ꯑꯗꯨ ꯀꯟꯖꯅꯕ ꯍꯥꯏꯗꯨꯅ ꯑꯁꯣꯡꯕ ꯅꯥꯄꯤ ꯃꯔꯛ ꯑꯗꯣꯝꯗ ꯆꯦꯟꯁꯤꯜꯂꯛꯂꯤ꯫ ꯇꯤꯟꯁꯤꯡ ꯑꯗꯨꯅ ꯃꯍꯥꯛꯁꯨ ꯇꯥꯟꯅ ꯇꯥꯟꯅꯗꯨꯅ ꯑꯗꯨꯃꯛ ꯆꯤꯛꯏ꯫ ꯇꯤꯟꯁꯤꯡ ꯑꯗꯨꯅ ꯑꯗꯨꯝꯅ ꯆꯤꯛꯄ ꯑꯗꯨꯗ ꯃꯍꯥꯛ ꯃꯁꯥꯗꯨ ꯃꯊꯣꯡ ꯈꯪꯖꯗ꯭ꯔꯤ꯫ ꯃꯁꯥꯅ ꯆꯦꯜꯂꯤꯕ ꯑꯗꯣ ꯀꯔꯥꯏꯗꯅꯣ ꯍꯥꯏꯕ꯫ ꯑꯁꯣꯡꯕ ꯅꯥꯄꯤ ꯃꯔꯛ ꯑꯗꯨꯗ ꯑꯗꯨꯝꯅ ꯆꯦꯟꯕ ꯑꯗꯨꯗ ꯈꯪꯍꯧꯗꯦ, ꯑꯆꯧꯕ ꯀꯨꯝ ꯑꯃꯒꯤ ꯃꯅꯨꯡꯗ ꯊꯕꯥꯇꯣꯟ ꯑꯗꯨ ꯇꯥꯁꯤꯟꯈ꯭ꯔꯦ꯫ ꯀꯣꯝ ꯑꯗꯨ ꯑꯣꯟꯊꯣꯛꯅꯁꯨ ꯆꯥꯎꯏ꯫ ꯀꯣꯝ ꯑꯗꯨꯒꯤ ꯃꯅꯨꯡꯗ ꯇꯥꯁꯤꯟꯕ ꯑꯗꯨꯗ ꯊꯕꯥꯇꯣꯟꯒꯤ ꯃꯀꯣꯛ ꯑꯗꯨ ꯅꯨꯡ ꯑꯃꯗ ꯌꯩꯁꯤꯟꯈꯤꯗꯨꯅ ꯋꯥꯈꯜ ꯇꯥꯈꯤꯗ꯭ꯔꯤ꯫ ꯇꯥꯟꯅꯔꯝꯕ ꯍꯤꯒꯣꯛ ꯃꯆꯨꯒꯤ ꯇꯤꯜꯁꯤꯡ ꯑꯗꯨ ꯀꯣꯝ ꯑꯗꯨꯒꯤ ꯃꯅꯨꯡ ꯑꯗꯨꯗ ꯄꯥꯏꯁꯤꯟꯕ ꯉꯝꯗ꯭ꯔꯤ, ꯃꯍꯥꯛꯄꯨ ꯆꯤꯛꯄ ꯉꯝꯗ꯭ꯔꯤ꯫ ꯃꯇꯤꯛ ꯂꯩꯕ ꯀꯣꯝ ꯑꯗꯨꯗ ꯄꯥꯏꯁꯤꯟꯒꯦ ꯍꯣꯠꯅꯕ ꯇꯤꯜꯁꯤꯡ ꯑꯃꯗꯤ ꯀꯣꯝ ꯑꯗꯨ ꯂꯥꯟꯁꯤꯜꯂꯨꯕꯗ ꯍꯤꯒꯣꯛ ꯃꯆꯨꯒꯤ ꯇꯤꯜꯁꯤꯡ ꯑꯗꯨ ꯃꯩꯔꯤꯅ ꯆꯥꯛꯊꯦꯛꯄꯒꯨꯝꯅ ꯊꯋꯥꯏ ꯊꯥꯈ꯭ꯔꯦ꯫ ꯊꯋꯥꯏ ꯊꯥꯅꯔꯛꯄꯗꯨ ꯎꯕꯗ ꯇꯤꯜ ꯑꯇꯩꯁꯤꯡ ꯑꯗꯨꯁꯨ ꯑꯉꯥꯡ ꯃꯆꯥꯅ ꯀꯞꯄꯗꯧꯅ ꯋꯥ ꯋꯥ ꯀꯞꯂꯝꯂꯒ ꯃꯐꯝ ꯑꯗꯨ ꯊꯥꯗꯣꯛꯇꯨꯅ ꯄꯥꯏꯗꯨꯅ ꯆꯠꯈ꯭ꯔꯤ꯫ ꯅꯨꯃꯤꯠ ꯑꯗꯨꯁꯨ ꯑꯁꯨꯝ ꯑꯁꯨꯝ ꯂꯦꯞꯇꯅ ꯆꯠꯈꯤꯕꯅ ꯅꯨꯡꯊꯤꯜ ꯄꯣꯕꯣꯞ ꯂꯥꯟꯊꯔꯛꯂꯤ꯫ ꯊꯕꯥꯗꯤ ꯀꯣꯝ ꯑꯗꯨꯒꯤ ꯃꯅꯨꯡ ꯑꯗꯨꯗ ꯋꯥꯈꯜ ꯇꯥꯗꯅ ꯂꯩꯔꯤ꯫ ꯑꯁꯣꯝꯗꯅ ꯂꯩꯔꯤꯅꯨ ꯅꯨꯃꯤꯠꯅ ꯂꯩꯁꯤꯜꯂꯛꯂ ꯐꯥꯎꯕ ꯊꯕꯥꯅ ꯈꯣꯡ ꯑꯗꯨꯗꯒꯤ ꯏꯁꯤꯡ ꯁꯣꯛꯄ ꯍꯜꯂꯛꯇ꯭ꯔꯕꯗꯨꯗ ꯅꯨꯡꯁꯥ ꯊꯤꯔꯤ꯫ ꯐꯅ ꯀꯨꯏꯔ ꯐꯥꯎꯕ ꯍꯜꯂꯛꯃꯟꯗ꯭ꯔꯕꯗꯨꯗ ꯃꯑꯣꯟ ꯃꯑꯣꯟ ꯈꯜꯂꯛꯂꯤ꯫ ꯃꯁꯨ ꯅꯨꯄꯤ ꯊꯕꯥ ꯑꯗꯨ ꯈꯨꯗꯣꯡꯊꯤꯕ ꯊꯧꯗꯣꯛ ꯊꯣꯛꯂꯕ꯭ꯔꯥ, ꯀꯩꯗꯧꯕ ꯌꯥꯎꯔꯕꯅꯣ ꯍꯥꯏꯗꯨꯅ ꯃꯄꯨꯛꯅꯤꯡꯗ ꯆꯤꯡꯅꯔꯛꯂꯤ꯫ ꯈꯨꯜꯂꯥꯛꯄꯒꯤ ꯃꯐꯝꯗ ꯆꯠꯇꯨꯅ ꯍꯥꯏꯔꯨꯔꯒꯦ, ꯃꯁꯨ ꯍꯜꯂꯛꯇꯕꯒꯤ ꯄꯥꯎ ꯑꯁꯤ꯫ ꯑꯁꯨꯝꯅ ꯇꯨꯃꯤꯟꯅ ꯂꯩꯊꯣꯛꯄ ꯆꯨꯝꯂꯣꯏ꯫ ꯅꯨꯃꯤꯠ ꯇꯥꯗ꯭ꯔꯤꯉꯩꯗ ꯃꯁꯨꯒꯤ ꯈꯣꯡꯒꯨꯜ ꯑꯗꯨ ꯂꯤꯍꯧꯕꯅ ꯐꯒꯅꯤ ꯈꯜꯂꯤ꯫ ꯂꯩꯔꯤꯅꯨ ꯊꯋꯥꯏ ꯌꯥꯝꯅ ꯋꯥꯅ ꯈꯨꯜꯂꯥꯛꯄꯒꯤ ꯃꯅꯥꯛ ꯑꯗꯨꯗ ꯂꯥꯛꯂꯤ꯫ ꯑꯗꯨꯒ ꯃꯁꯨ ꯅꯨꯄꯤ ꯊꯕꯥ ꯑꯗꯨ ꯏꯁꯤꯡ ꯈꯣꯡꯗ ꯆꯠꯈꯤꯕꯗꯒꯤ ꯍꯜꯂꯛꯇ꯭ꯔꯤ ꯄꯥꯎ ꯇꯝꯂꯤ꯫ ꯃꯐꯝ ꯑꯗꯨ ꯌꯧꯔꯒ ꯑꯗꯨꯝꯅ ꯋꯥꯀꯠꯄ ꯑꯗꯨꯗ ꯈꯨꯜꯂꯥꯛꯄ ꯑꯗꯨꯅ ꯈꯨꯗꯛ ꯑꯗꯨꯗ ꯈꯨꯜꯒꯤ ꯅꯍꯥ ꯈꯔ ꯑꯃ ꯀꯧꯔꯨꯔꯤ꯫ ꯊꯕꯥ ꯑꯗꯨ ꯊꯤꯅꯕ ꯍꯥꯏꯗꯨꯅ ꯈꯣꯡꯂꯣꯝꯗ ꯆꯠꯂꯒ ꯈꯨꯜꯂꯥꯛꯄꯒꯤ ꯃꯆꯥꯅꯤꯄꯥ ꯀꯥꯏꯂꯨꯝꯁꯨ ꯊꯕꯥꯇꯣꯟꯅ ꯏꯁꯤꯡ ꯁꯣꯛꯄ ꯆꯠꯈꯤꯕꯗꯒꯤ ꯍꯜꯂꯛꯇ꯭ꯔꯤ ꯇꯥꯕꯗ ꯊꯋꯥꯏ ꯋꯥꯔꯤ꯫ ꯃꯍꯥꯛꯀꯤ ꯊꯃꯣꯏ ꯑꯗꯨ ꯊꯕꯥꯕꯨ ꯊꯃꯣꯏ ꯁꯦꯡꯅ ꯅꯨꯡꯁꯤꯈꯤꯕꯅꯤ꯫ ꯆꯥꯟꯅꯕꯤ ꯃꯍꯥꯛꯅ ꯍꯜꯂꯛꯃꯟꯗ꯭ꯔꯕ ꯑꯗꯨꯗ ꯃꯤꯍꯨꯜ ꯆꯤꯡꯒꯨꯝ ꯆꯦꯡꯒꯥꯅꯔꯤ꯫ ꯀꯩꯒꯤ ꯋꯥꯊꯣꯛ ꯃꯔꯛ ꯑꯁꯤꯗ ꯍꯜꯂꯛꯇ꯭ꯔꯤ ꯇꯥꯕꯗ ꯄꯥꯝꯕ ꯀꯩꯒꯤ ꯃꯆꯤꯟꯖꯥꯛ ꯑꯣꯏꯔꯝꯂꯗ꯭ꯔꯥ ꯈꯜꯂꯤ꯫ ꯀꯥꯏꯂꯨꯝ ꯑꯃꯗꯤ ꯃꯄꯥꯡ ꯅꯤꯄꯥ 17ꯀ ꯂꯣꯏꯅꯗꯨꯅ ꯃꯇꯤꯛ ꯃꯊꯧꯅꯥ ꯂꯩꯔꯕ ꯈꯨꯜ ꯑꯗꯨꯒꯤ ꯅꯤꯄꯥ ꯃꯌꯥꯝ ꯑꯗꯨꯒ ꯃꯈꯨꯠ ꯑꯗꯨꯗ ꯇꯤꯃꯦꯟꯇꯥ ꯄꯥꯏꯗꯨꯅ ꯈꯣꯡ ꯂꯩꯕ ꯑꯗꯣꯝꯗ ꯊꯕꯥ ꯑꯗꯨ ꯊꯤꯕ ꯊꯣꯔꯛꯂꯤ꯫ ꯃꯇꯝ ꯑꯗꯨꯗ ꯈꯨꯜ ꯑꯗꯨꯗ ꯂꯩꯕꯤ ꯏꯟꯈꯠꯂꯛꯄꯤ ꯂꯩꯁꯥꯕꯤ ꯃꯆꯥ ꯑꯃꯁꯨ ꯄꯥꯝꯗ ꯆꯠꯈꯤꯕꯗꯒꯤ ꯍꯧꯖꯤꯛ ꯐꯥꯎꯕ ꯍꯜꯂꯛꯇ꯭ꯔꯤ꯫ ꯑꯁꯤ ꯍꯥꯏꯗꯨꯅ ꯂꯩꯁꯥꯕꯤ ꯃꯆꯥ ꯑꯗꯨꯕꯨ ꯄꯣꯛꯄꯤ ꯑꯄꯣꯛꯄꯤ ꯃꯃꯥꯅ ꯃꯆꯥ ꯃꯥꯡꯈꯤꯕꯒꯤ ꯄꯥꯎ ꯑꯗꯨ ꯄꯨꯗꯨꯅ ꯋꯥꯀꯠꯄ ꯂꯥꯛꯂꯤ꯫ ꯂꯩꯁꯥꯕꯤ ꯃꯆꯥ ꯑꯗꯨꯒꯤ ꯈꯣꯡꯒꯨꯜ ꯂꯤꯅꯕ ꯍꯥꯏꯗꯨꯅ ꯈꯨꯜ ꯑꯗꯨꯗ ꯂꯩꯕ ꯅꯤꯄꯥ 17 ꯑꯃꯁꯨ ꯅꯨꯄꯤ ꯃꯆꯥ ꯑꯗꯨꯒꯤ ꯈꯣꯡꯒꯨꯜ ꯂꯤꯔꯨꯅꯕ ꯄꯥꯝꯂꯧ ꯂꯩꯕ ꯑꯗꯣꯝꯗ ꯆꯠꯂꯨ ꯍꯥꯏꯗꯨꯅ ꯌꯥꯊꯪ ꯄꯤꯔꯛꯂꯤ꯫ ꯃꯐꯥꯡ ꯑꯅꯤ ꯈꯥꯏꯗꯨꯅ ꯊꯤꯕ ꯊꯣꯔꯛꯅꯔꯤ꯫ ꯂꯩꯔꯤꯅꯨ ꯈꯨꯜꯂꯥꯛꯄꯒꯤ ꯎꯈꯣꯡꯇꯦꯟ ꯑꯗꯨꯗ ꯃꯆꯨ ꯍꯜꯂꯛꯇꯕꯒꯤ ꯃꯩꯔꯤꯅ ꯉꯥꯎꯗꯨꯅ ꯍꯦꯛꯅ ꯍꯦꯛꯅ ꯀꯞꯄꯤ꯫ ꯈꯨꯜꯂꯥꯛꯄꯤꯅ ꯃꯍꯥꯛꯄꯨ ꯊꯦꯝꯖꯤꯜꯂꯤ꯫ ꯈꯨꯜꯂꯥꯛꯄꯤꯅ, "ꯏꯇꯥ ꯂꯩꯔꯤꯅꯨ, ꯀꯔꯤꯒꯤ ꯀꯞꯂꯤꯕꯅꯣ? ꯁꯣꯏꯗꯅ ꯅꯁꯨ ꯅꯨꯄꯤ ꯑꯗꯣ ꯍꯜꯂꯛꯀꯅꯤꯌꯦ꯫" ꯂꯩꯔꯤꯅꯨꯅ, "ꯈꯨꯜꯂꯥꯛꯄꯤ, ꯏꯁꯨꯅ ꯑꯩꯒꯤꯗꯤ ꯅꯨꯃꯤꯠ ꯊꯥꯅꯤ꯫ ꯇꯤꯡꯀꯥꯎ ꯔꯋꯥꯡꯅ ꯑꯩꯒꯤ ꯏꯊꯥꯗꯒꯤ ꯏꯁꯨ ꯑꯗꯣ ꯃꯨꯟꯕꯤꯈꯤꯕ ꯊꯣꯛꯂꯣ, ꯑꯩ ꯀꯔꯤ ꯑꯣꯏꯍꯧꯒꯅꯤ?" ꯑꯁꯤ ꯍꯥꯏꯗꯨꯅ ꯍꯦꯛꯅ ꯍꯦꯛꯅ ꯀꯞꯄꯤ꯫ ꯑꯁꯣꯝꯗꯅ ꯑꯅꯤ ꯈꯥꯏꯗꯣꯛꯇꯨꯅ ꯀꯥꯡꯕꯨ ꯑꯃꯅ ꯄꯥꯝꯂꯧꯂꯣꯝꯗ ꯃꯥꯡꯈꯤꯕ ꯅꯨꯄꯤ ꯃꯆꯥ ꯑꯗꯨ ꯊꯤꯕ ꯊꯣꯛꯂꯛꯂꯤ꯫ ꯑꯁꯣꯝꯗꯅ ꯀꯥꯏꯂꯨꯝꯅ ꯂꯨꯆꯤꯡꯗꯨꯅ ꯏꯁꯤꯡ ꯈꯣꯡ ꯂꯩꯕ ꯑꯗꯣꯝꯗ ꯊꯕꯥꯒꯤ ꯈꯣꯡꯒꯨꯜ ꯑꯗꯣ ꯂꯤꯔꯛꯂꯤ꯫ ꯑꯗꯨꯝꯅ ꯂꯥꯛꯄꯅ ꯎ ꯑꯃꯒꯤ ꯃꯈꯥꯗ ꯊꯕꯥꯅ ꯍꯦꯛ ꯄꯨꯕ ꯃꯍꯥꯛꯀꯤ ꯍꯥꯎꯁꯝ ꯑꯗꯨ ꯂꯩꯕ ꯎꯔꯛꯂꯤ꯫ ꯍꯥꯎꯁꯝ ꯑꯗꯨꯒꯤ ꯃꯅꯥꯛ ꯇꯝꯅ ꯀꯥꯏꯂꯨꯝ ꯑꯗꯨ ꯄꯟꯊꯕ ꯂꯩꯇ ꯆꯦꯟꯁꯤꯜꯂꯛꯏ꯫ ꯑꯗꯨꯒ ꯑꯀꯣꯏꯕ ꯑꯗꯨꯗ ꯀꯣꯏꯌꯦꯡ ꯌꯦꯡꯉꯤ꯫ ꯑꯁꯣꯡꯕ ꯅꯥꯄꯤ ꯃꯊꯛ ꯑꯗꯨꯗ ꯑꯉꯥꯡꯕ ꯏꯈꯦꯡ ꯄꯛꯂꯤꯕ ꯑꯗꯨ ꯀꯥꯏꯂꯨꯝꯁꯨ ꯎꯔꯛꯂꯤ꯫ ꯀꯥꯏꯂꯨꯝ ꯑꯁꯣꯡꯕ ꯅꯥꯄꯤ ꯃꯇꯣꯟꯗ ꯄꯛꯂꯤꯕ ꯏꯈꯦꯡꯁꯤꯡ ꯑꯗꯨ ꯎꯕꯗ ꯃꯤꯍꯨꯜꯒꯤ ꯈꯣꯡꯖꯦꯜ ꯑꯗꯣ ꯌꯥꯡꯁꯤꯜꯂꯛꯂꯤ꯫ ꯏ ꯑꯗꯨ ꯎꯕꯗ ꯃꯍꯥꯛꯀꯤ ꯊꯃꯣꯏ ꯑꯗꯣ ꯃꯆꯦꯠ ꯇꯥꯅ ꯀꯥꯏꯔꯤ꯫ ꯃꯆꯤꯜꯗ ꯑꯁꯨꯝꯅ ꯁꯣꯜꯂꯤ, "ꯊꯕ, ꯊꯕ, ꯅꯪꯕꯨ ꯄꯥꯝꯕ ꯀꯩꯅ ꯁꯔꯥꯛ ꯇꯝꯂꯕ꯭ꯔꯥ? ꯀꯩꯅ ꯌꯥꯊꯣꯡ ꯂꯣꯟꯈꯤꯕ꯭ꯔꯥ? ꯊꯕ, ꯊꯕꯥꯇꯣꯟ!" ꯀꯥꯏꯂꯨꯝ ꯍꯧꯅ ꯍꯧꯅ ꯂꯥꯎꯏ꯫ ꯑꯉꯥꯡꯕ ꯏꯈꯦꯡ ꯑꯗꯨ ꯎꯕꯗ ꯂꯩꯕꯥꯛ ꯑꯗꯨꯗ ꯃꯈꯣꯡ ꯃꯈꯨ ꯑꯅꯤ ꯑꯗꯨ ꯁꯧꯗꯨꯅ ꯐꯝꯈ꯭ꯔꯤ꯫ ꯃꯀꯣꯛꯇ ꯃꯈꯨꯠ ꯍꯥꯞꯄꯤ꯫ ꯃꯤꯠꯂꯨꯗꯅ ꯄꯤꯔꯥꯡꯅ ꯏꯍꯧꯔꯤ꯫ ꯑꯉꯥꯡꯕ ꯏꯈꯦꯡ ꯑꯗꯨ ꯎꯕꯗ ꯃꯁꯥ ꯄꯨꯝꯕ ꯑꯗꯨ ꯄꯥꯡꯒꯟ ꯍꯟꯈ꯭ꯔꯤ, ꯁꯣꯟꯊꯈ꯭ꯔꯤ꯫ ꯑꯗꯨꯕꯨ ꯑꯃꯨꯛ ꯃꯆꯤꯜ ꯑꯗꯨꯗ ꯑꯁꯨꯝꯅ ꯁꯣꯜꯂꯤ, "ꯅꯠꯇꯦ, ꯀꯩꯗꯧꯅꯨꯡꯗ ꯑꯣꯏꯕ ꯌꯥꯔꯣꯏ꯫ ꯑꯩꯒꯤ ꯊꯕꯥꯅ ꯀꯩꯗꯧꯅꯨꯡꯗ ꯀꯩꯔꯦꯜꯒꯤ ꯌꯥꯊꯣꯡ ꯂꯣꯟꯕ ꯌꯥꯔꯣꯏ꯫ ꯀꯩ ꯑꯗꯨꯒꯤ ꯃꯈ꯭ꯌꯥꯠꯇ ꯊꯋꯥꯏ ꯊꯥꯕ ꯍꯧꯅꯗꯦ꯫ ꯑꯩꯒꯤ ꯊꯕꯥꯗꯤ ꯃꯊꯧꯅꯥ ꯐꯕꯤꯅꯤ꯫ ꯊꯕꯥ ꯍꯤꯡꯂꯝꯒꯅꯤ, ꯁꯣꯏꯗꯅ ꯍꯤꯡꯒꯅꯤ꯫ ꯌꯥꯔꯣꯏ, ꯃꯍꯥꯛ ꯍꯤꯡꯂꯝꯒꯅꯤ꯫ ꯃꯍꯥꯛ ꯍꯤꯡꯕ ꯇꯥꯏ꯫ ꯃꯍꯥꯛꯇꯤ ꯑꯩꯒꯤ ꯊꯋꯥꯏꯅꯤ꯫" ꯑꯁꯤ ꯍꯥꯏꯔꯒ ꯀꯥꯏꯂꯨꯝ ꯑꯗꯨ ꯀꯞꯂꯝꯕꯗꯒꯤ ꯐꯨꯛ ꯂꯥꯎꯅ ꯍꯧꯒꯠꯂꯛꯂꯤ꯫ ꯏꯈꯦꯡ ꯇꯩꯔꯤꯕ ꯑꯗꯣꯝꯗ ꯃꯍꯥꯛ ꯆꯪꯁꯤꯜꯂꯛꯂꯤ꯫ ꯃꯍꯥꯛꯀ ꯂꯣꯏꯅꯔꯛꯄ ꯃꯌꯥꯝ ꯑꯗꯨꯒ ꯑꯁꯣꯡꯕ ꯅꯥꯄꯤ ꯃꯔꯛ ꯑꯗꯣꯝꯗ ꯍꯦꯛ ꯆꯪꯁꯤꯟꯕꯒ ꯅꯨꯃꯤꯠ ꯑꯗꯨꯁꯨ ꯆꯤꯡꯌꯥ ꯊꯪꯈ꯭ꯔꯦ꯫ ꯅꯨꯃꯤꯠ ꯇꯥꯈꯤꯕ ꯈꯪꯍꯧꯗ꯭ꯔꯤ꯫ ꯑꯁꯣꯡꯕ ꯅꯥꯄꯤ ꯃꯔꯛ ꯑꯗꯨꯗ ꯊꯕꯥ ꯑꯗꯨ ꯊꯤꯔꯤꯅꯤ ꯍꯥꯏꯗꯨꯅ ꯃꯈꯨꯠ ꯑꯗꯨꯗ ꯃꯩꯅꯝ ꯑꯃ ꯐꯥꯎꯕ ꯍꯦꯛ ꯄꯥꯏꯗꯦ꯫ ꯑꯇꯤꯌꯥꯗꯅ ꯊꯥꯖꯤꯒꯤ ꯃꯉꯥꯜ ꯅꯨꯃꯤꯠ ꯍꯦꯛ ꯇꯥꯈꯤꯕꯒ ꯎꯃꯪ ꯑꯗꯨꯒꯤ ꯃꯅꯨꯡ ꯑꯗꯨꯗ ꯀꯧꯖꯦꯡ ꯍꯥꯔꯧ ꯇꯤꯟ ꯀꯥꯡ ꯃꯌꯥꯝ ꯑꯃꯒꯤ ꯂꯣꯏꯕ ꯅꯥꯏꯗ꯭ꯔꯕ ꯃꯈꯣꯜ ꯀꯌꯥ ꯑꯃꯁꯨ ꯇꯥꯕ ꯍꯧꯔꯛꯂꯤ꯫ ꯀꯔꯤꯒꯨꯝꯕꯗꯅ ꯂꯝꯍꯨꯏ ꯈꯣꯡꯕꯒꯤ ꯆꯤꯡꯅꯨꯡ ꯑꯗꯨꯗ ꯇꯥꯔꯛꯂꯤ꯫ ꯆꯤꯡꯅꯨꯡꯒꯤ ꯑꯆꯤꯛꯄ ꯑꯁꯣꯡꯕ ꯅꯥꯄꯤ ꯃꯔꯛ ꯑꯗꯨꯗ ꯀꯥꯏꯂꯨꯝꯅ ꯊꯕꯥ ꯑꯗꯨ ꯀꯣꯏꯊꯤ ꯊꯤꯔꯤ꯫ ꯑꯗꯨꯝꯅ ꯃꯈꯣꯏꯅ ꯊꯤꯕ ꯂꯥꯛꯄꯗꯨꯗ ꯃꯐꯝ ꯃꯔꯥꯡ ꯑꯃ ꯈꯪꯈꯤꯗ꯭ꯔꯤ꯫ ꯎꯃꯪ ꯑꯗꯨꯒꯤ ꯃꯅꯨꯡ ꯍꯟꯖꯤꯟꯕ ꯃꯔꯛ ꯑꯗꯨꯗ ꯌꯣꯡ ꯈꯣꯡꯕꯒꯤ ꯃꯈꯣꯜ ꯀꯌꯥ ꯑꯃꯁꯨ ꯇꯥꯔꯛꯏ꯫ ꯑꯗꯨꯝꯅ ꯌꯣꯡ ꯈꯣꯡꯕ ꯑꯗꯨ ꯇꯥꯕꯗ ꯀꯥꯏꯂꯨꯝ ꯃꯍꯥꯛꯀ ꯂꯣꯏꯅꯔꯛꯄ ꯅꯤꯄꯥ 17 ꯑꯗꯨꯗ ꯑꯁꯨꯝꯅ ꯌꯦꯡꯂꯒ ꯍꯥꯏꯔꯛꯏ, "ꯏꯇꯥꯎꯁꯥ, ꯌꯣꯡ ꯈꯣꯡꯂꯤꯕꯁꯤ ꯇꯥꯕ꯭ꯔꯥ? ꯇꯥꯔꯤꯕ ꯃꯈꯣꯜꯁꯤ ꯏꯆꯝ ꯆꯝꯕ ꯌꯣꯡ ꯈꯣꯡꯕꯒꯤ ꯃꯈꯣꯜ ꯅꯠꯇꯦ꯫ ꯈꯣꯡ ꯂꯩꯕ ꯅꯥꯀꯜꯒꯤ ꯂꯣꯏꯕꯤ ꯆꯤꯡꯆꯦꯞ ꯑꯁꯤꯗ ꯂꯧꯗ꯭ꯔꯥꯎꯕꯤ ꯂꯩ ꯍꯥꯏꯕꯅꯤ꯫ ꯁꯣꯏꯗꯅ ꯑꯣꯏꯒꯅꯤ꯫ ꯑꯩꯈꯣꯏꯒꯤ ꯁꯥꯃꯨꯅꯨꯡ ꯑꯁꯤꯗ ꯌꯣꯡ ꯂꯩꯇꯦ, ꯂꯧꯗ꯭ꯔꯥꯎꯕꯤ ꯂꯩꯕꯅꯤ꯫ ꯂꯧꯗ꯭ꯔꯥꯎꯕꯤꯅ ꯀꯔꯤꯒꯨꯝꯕ ꯐꯥꯈꯤꯕ ꯊꯣꯛꯂꯣ, ꯄꯨꯟꯁꯤ ꯆꯨꯞꯄ ꯂꯧꯗ꯭ꯔꯥꯎꯕꯤ ꯑꯗꯨꯒꯤ ꯅꯨꯄꯥ ꯑꯣꯏꯗꯨꯅ ꯂꯩꯒꯗꯧꯔꯤꯕꯅꯤ꯫ ꯃꯇꯥꯡ ꯑꯁꯤ ꯌꯧꯔꯕꯗꯤ ꯑꯩꯈꯣꯏ ꯆꯦꯛꯁꯤꯟꯁꯤꯀꯣ꯫ ꯍꯩꯅ ꯁꯤꯡꯅ ꯈꯣꯡꯊꯥꯡ ꯊꯥꯡꯁꯤ꯫" ꯀꯥꯏꯂꯨꯝꯒ ꯂꯥꯛꯃꯤꯟꯅꯕ ꯃꯔꯛ ꯑꯗꯨꯗ ꯌꯥꯎꯕ ꯂꯥꯡꯀꯨꯅ ꯍꯥꯏꯔꯛꯏ, "ꯂꯧꯗ꯭ꯔꯥꯎꯕꯤ ꯍꯥꯏꯕ?" ꯀꯥꯏꯂꯨꯝꯅ, "ꯂꯧꯗ꯭ꯔꯥꯎꯕꯤꯅꯤ꯫ ꯅꯨꯃꯤꯗꯥꯡꯒꯤ ꯃꯇꯝ ꯑꯁꯤꯗ ꯁꯛꯇꯥꯕ ꯊꯣꯔꯛꯂꯤꯕꯅꯤ꯫ ꯅꯤꯄꯥ ꯎꯕ ꯌꯥꯗꯕꯅꯤ ꯃꯈꯣꯏꯗꯤ꯫ ꯅꯤꯄꯥ ꯑꯃꯠꯇ ꯐꯪꯂꯕꯗꯤ ꯍꯥꯏꯗꯨꯅ ꯃꯈꯣꯏꯗꯤ ꯎ ꯃꯇꯣꯜ ꯑꯁꯤꯗ ꯀꯥꯗꯨꯅ ꯊꯧꯔꯕ ꯂꯥꯎꯔꯕ ꯃꯃꯤꯠ ꯑꯅꯤ ꯑꯗꯣ ꯀꯣꯏꯌꯦꯡ ꯌꯦꯡꯗꯨꯅ ꯀꯅꯥ ꯂꯥꯛꯏ ꯍꯥꯏꯕ ꯍꯦꯛꯇ ꯏꯔꯥꯏ ꯂꯥꯏꯅ ꯎꯕ ꯑꯃꯗꯤ ꯈꯪꯕ ꯉꯝꯃꯤ꯫ ꯑꯗꯨꯒꯁꯨ ꯃꯈꯣꯏꯗꯤ ꯇꯥꯏꯕꯪ ꯃꯤ ꯂꯥꯛꯄꯁꯤ ꯃꯅꯝꯗꯁꯨ ꯏꯔꯥꯏ ꯂꯥꯏꯅ ꯈꯪꯏ꯫ ꯂꯧꯗ꯭ꯔꯥꯎꯕꯤꯅ ꯀꯔꯤꯒꯨꯝꯕ ꯅꯪꯒꯤ ꯈꯣꯡꯌꯥ ꯑꯗꯨ ꯂꯦꯛꯈꯤꯕ ꯊꯣꯛꯂꯕ, ꯂꯥꯡꯈꯨ, ꯅꯄꯨꯟꯁꯤ ꯆꯨꯞꯄ ꯑꯗꯨ ꯅꯪ ꯆꯠꯄ ꯉꯝꯂꯔꯣꯏ꯫ ꯃꯍꯥꯛꯀꯤ ꯎꯃꯪ ꯋꯥꯃꯪ ꯑꯗꯨꯗ ꯁꯤꯗ꯭ꯔꯤ ꯐꯥꯎꯕ ꯂꯦꯟꯕ ꯇꯥꯕꯅꯤ꯫ ꯑꯩꯈꯣꯏꯅ ꯉꯁꯤ ꯆꯪꯂꯛꯂꯤꯕ ꯎꯃꯪ ꯑꯁꯤꯒꯤ ꯁꯔꯨꯛ ꯑꯁꯤ ꯂꯧꯗ꯭ꯔꯥꯎꯕꯤ ꯃꯌꯥꯝ ꯑꯃ ꯃꯔꯥꯡ ꯀꯥꯏꯅ ꯂꯩꯕꯅꯤ꯫ ꯑꯗꯨꯅ ꯃꯌꯥꯝ ꯆꯦꯛꯁꯤꯟꯁꯤ꯫ ꯅꯈꯨꯠꯇ ꯄꯥꯏꯔꯤꯕ ꯈꯨꯠꯂꯥꯏꯁꯤꯡ ꯑꯗꯨ ꯆꯦꯛꯁꯤꯟꯅ ꯄꯥꯏꯌꯨ꯫ ꯂꯩꯕꯥꯛꯇ ꯇꯥꯍꯟꯒꯅꯨ꯫ ꯃꯤꯠꯁꯤꯡ ꯅꯥꯁꯤꯡꯕ ꯈꯣꯡꯊꯥꯡ ꯊꯥꯡꯉꯨ꯫" ꯀꯥꯏꯂꯣꯡꯒꯤ ꯋꯥꯗꯨ ꯇꯥꯕꯗ ꯃꯈꯣꯏ 17 ꯑꯗꯨꯁꯨ ꯃꯈꯣꯏꯕꯨ ꯂꯨꯆꯤꯡꯗꯨꯅ ꯂꯥꯛꯂꯤꯕ ꯃꯥꯒꯤ ꯋꯥꯗꯨ ꯂꯧꯔꯤ꯫ ꯆꯦꯛꯁꯤꯟꯅ ꯃꯤꯀꯨꯞ ꯅꯥꯎꯝꯁꯤꯡꯅ ꯑꯁꯣꯡꯕ ꯅꯥꯄꯤ ꯃꯔꯛ ꯑꯗꯨꯗ ꯈꯣꯡꯊꯥꯡ ꯊꯥꯡꯉꯤ꯫ ꯋꯥꯔꯤ ꯑꯁꯤꯒꯤ ꯅꯤꯄꯥꯜꯁꯨꯕ ꯁꯔꯨꯛ ꯃꯇꯥꯡ ꯑꯁꯤ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫